ꯌꯥꯝꯅ ꯆꯒꯠ ꯆꯒꯠ ꯉꯥꯡꯕ, ꯑꯩ ꯑꯄꯥ ꯌꯥꯝ ꯁꯥꯕꯗꯨꯅ ꯍꯧꯖꯤꯛ ꯑꯗꯨꯐꯥꯎ ꯑꯝꯇ ꯇꯧꯕꯤꯕ꯭ꯔꯥꯕ? ꯔꯤꯂꯤꯐ ꯀꯦꯝꯁꯦ ꯋꯥꯔꯦ ꯋꯥꯔꯦꯗꯪ ꯍꯥꯏ꯫ ꯑꯗꯨ ꯀꯣꯛꯅꯅꯕ ꯃꯅꯤꯄꯨꯔꯗ ꯂꯩꯔꯤꯕ, ꯇꯝꯄꯥꯛꯇ ꯂꯩꯔꯤꯕ ꯔꯤꯂꯤꯐ ꯀꯦꯝꯁꯤꯡꯁꯦ ꯀꯩꯗꯧꯔꯤꯒꯦ ꯍꯥꯏꯗꯅ ꯃꯥ ꯑꯗꯨꯃꯥꯏꯅ ꯁꯨꯄ꯭ꯔꯤꯝ ꯀꯣꯔꯠꯇ ꯆꯪꯕꯤꯕ ꯌꯥꯗꯕ꯭ꯔꯥꯕ? ꯁꯨꯄ꯭ꯔꯤꯝ ꯀꯣꯔꯠꯅ ꯅꯍꯥꯟ ꯀꯧꯈ꯭ꯔꯦꯅ, ꯃꯣꯏꯒꯤ ꯀꯃꯤꯇꯤ ꯀꯣ, ꯖꯖ ꯑꯍꯨꯝ, ꯔꯤꯇꯥꯌꯔ ꯖꯖ ꯑꯍꯨꯝꯅ ꯁꯥꯕ ꯀꯃꯤꯇꯤꯁꯨ ꯂꯩ ꯀꯣ, ꯑꯗꯨꯗ ꯀꯧꯈ꯭ꯔꯦ꯫ ꯁꯤ ꯀꯩꯗꯧꯔꯤꯒꯦ? ꯃꯣꯏ ꯃꯇꯤꯛ ꯆꯥꯅ ꯄꯣꯠ ꯄꯤꯔꯤꯕ꯭ꯔꯥ ꯍꯥꯏꯁꯦ? ꯑꯩꯈꯣꯏ ꯁꯤꯗꯗꯤ ꯀꯩꯝꯇ ꯅꯠꯇꯦ꯫ ꯃꯌꯥꯝꯒꯤ ꯑꯋꯥꯕꯁꯤꯗ ꯇꯣꯡꯉꯒ ꯉꯥꯡꯉꯒ ꯃꯅꯤꯄꯨꯔꯁꯤ ꯊꯨꯒꯥꯏꯔꯒ ꯃꯣꯏ ꯆꯥꯎꯒꯦ ꯍꯥꯏꯕꯅꯦꯕ꯫ ꯆꯥꯎꯕꯁꯨ ꯂꯣꯏꯔꯕꯅꯦꯕ ꯍꯧꯖꯤꯛ꯫ ꯑꯩ ꯉꯁꯥꯏ ꯍꯥꯏꯖꯔꯤꯗꯣ, ꯑꯩꯈꯣꯏꯒꯤ ꯑꯣꯏꯕ ꯑꯦꯁꯦꯠꯁꯦ ꯀꯗꯥꯏꯗ ꯂꯩꯔꯤꯒꯦꯕ? ꯔꯤꯝꯁꯀꯤ ꯃꯐꯝꯁꯦ ꯁꯦꯟꯇꯔꯗ ꯄꯤꯈ꯭ꯔꯕꯅꯤꯅ ꯁꯦ ꯑꯩꯈꯣꯏ ꯁ꯭ꯇꯦꯠꯀꯤ ꯑꯩꯈꯣꯏ ꯀꯨꯁꯤ ꯅꯠꯇꯦ꯫ ꯂꯝꯕꯦꯟ ꯐꯥꯎꯕ ꯌꯥꯔꯛꯇ꯭ꯔꯦ ꯍꯧꯖꯤꯛ꯫ MUꯁꯨ ꯂꯝꯕꯦꯟ ꯐꯥꯎꯍꯟꯗ꯭ꯔꯦ꯫ ꯑꯝꯇꯪ ꯊꯠꯆꯒꯦ꯫ ꯁꯤꯗ ꯑꯩꯈꯣꯏꯅ ꯍꯥꯏꯗꯤ ꯇꯣꯉꯥꯟ ꯇꯣꯉꯥꯟꯕ ꯑꯩꯈꯣꯏꯒꯤ ꯄꯣꯂꯤꯇꯤꯀꯦꯜ ꯄꯥꯔꯇꯤ ꯑꯅꯤꯁꯤꯒꯤ ꯁ꯭ꯄꯣꯛꯁ ꯄꯔꯁꯟꯗꯒꯤ ꯇꯥꯖꯕꯁꯨ, BJPꯅ ꯀꯣꯡꯒ꯭ꯔꯦꯁꯅ ꯁꯣꯏꯔꯝꯕ, ꯍꯥꯏꯗꯤ ꯒꯣꯔꯃꯦꯟꯁꯤ ꯀꯟꯇꯤꯅ꯭ꯌꯨꯁꯟ ꯄ꯭ꯔꯣꯁꯦꯁꯇ ꯂꯥꯛꯄꯅꯤ ꯈꯣꯠꯄꯅꯤ ꯍꯥꯏꯅꯕꯁꯦ ꯑꯩꯈꯣꯏ ꯑꯗꯨꯝ ꯇꯥꯏꯀꯣ꯫ ꯑꯗꯣ ꯍꯥꯏꯗꯤ ꯊꯝꯅꯔꯤꯁꯦ ꯀꯣꯡꯒ꯭ꯔꯦꯁꯀꯤ ꯑꯁꯣꯏꯕꯁꯨ ꯂꯩꯔꯦ ꯍꯥꯏꯔꯦ, BJPꯒꯤ ꯑꯁꯣꯏꯕꯁꯨ ꯂꯩꯔꯦ ꯍꯥꯏꯔꯦ꯫ ꯑꯦꯁ ꯑꯣꯐ ꯅꯥꯎ ꯍꯧꯖꯤꯛꯀꯤ ꯌꯦꯡꯁꯦꯕ ꯑꯣꯖꯥ ꯇꯣꯝꯆꯥ, ꯄꯥꯁꯁꯨ ꯄꯨꯊꯣꯛꯅꯔꯔꯣꯏꯁꯦ ꯍꯥꯏꯅꯔꯦ꯫ ꯑꯗꯨ ꯑꯣꯏꯇꯥꯔꯗꯤ ꯑꯦꯁ ꯑꯣꯐ ꯅꯥꯎ ꯍꯧꯖꯤꯛꯀꯤ ꯑꯣꯏꯅ ꯌꯦꯡꯕ ꯃꯇꯝꯗ ꯑꯣꯖꯥ ꯇꯣꯝꯆꯥꯗ ꯑꯩꯅ ꯂꯥꯛꯆꯅꯤꯡꯉꯤꯗꯤ, ꯍꯧꯖꯤꯛꯁꯤ ꯑꯩꯈꯣꯏ ꯑꯣꯜꯃꯣꯁ 2.5 ꯌꯔ, ꯆꯍꯤ 2.5 ꯁꯨꯖꯜꯂꯛꯑꯦ꯫ ꯃꯁꯤꯗ ꯃꯤꯌꯥꯝꯅ president rule, president rule, PR ꯂꯥꯛꯑꯗꯤ ꯐꯔꯅꯤ, PR ꯂꯥꯛꯑꯗꯤ ꯐꯔꯅꯤ ꯍꯥꯏ, PRꯗꯣ ꯂꯥꯛꯑꯦ, PRꯁꯦ ꯑꯃꯨꯛ ꯄꯥꯝꯗ꯭ꯔꯦ꯫ PRꯗ ꯇꯧꯔꯝꯕ ꯑꯦꯛꯁꯄꯦꯛꯇꯦꯁꯟꯗꯨ ꯃꯤꯌꯥꯝꯅ ꯐꯪꯗꯕꯗꯒꯤ ꯑꯃꯨꯛ ꯄꯣꯄꯨꯂꯔ ꯒꯚꯔꯟꯃꯦꯟꯠ ꯑꯃ ꯂꯥꯛꯑꯒꯗꯤ ꯑꯃꯨꯛ ꯐꯅꯤꯅ ꯑꯃꯨꯛ ꯍꯥꯏꯔꯦ꯫ ꯑꯗꯨ ꯑꯣꯏꯕ ꯇꯥꯔꯒꯗꯤ ꯑꯣꯖꯥ ꯇꯣꯝꯆꯥꯁꯨ ꯑꯩꯈꯣꯏꯒꯤ ꯃꯅꯤꯄꯨꯔꯤ ꯃꯆꯥ ꯑꯃ ꯑꯣꯏꯅ ꯂꯩꯔꯤꯕ ꯍꯧꯖꯤꯛꯀꯤ ꯄ꯭ꯔꯤꯚꯦꯂꯤꯡ ꯁꯤꯆꯨꯋꯦꯁꯟꯁꯤꯗ, ꯍꯥꯏꯗꯤ ꯑꯩꯈꯣꯏ ꯄꯣꯄꯨꯂꯔ ꯒꯚꯔꯟꯃꯦꯟꯠ ꯑꯃ ꯍꯧꯖꯤꯛ ꯂꯥꯛꯀꯗꯧꯔꯤꯕ ꯐꯦꯕ꯭ꯔꯨꯋꯥꯔꯤꯒꯤ ꯇꯥꯡ 12ꯁꯤꯗ ꯆꯍꯤ ꯑꯃ ꯄꯨꯔꯥ ꯐꯥꯒꯗꯣꯏꯅꯦꯕ꯫ ꯁꯤꯗꯒꯤꯗꯤ ꯑꯩꯈꯣꯏꯒꯤ ꯗꯤꯖꯣꯜꯕ ꯇꯧꯈ꯭ꯔꯒꯅ ꯇꯧꯈ꯭ꯔꯦ, ꯅꯠꯇ꯭ꯔꯒꯗꯤ ꯑꯩꯈꯣꯏ ꯄ꯭ꯔꯦꯁꯤꯗꯦꯟꯠ, ꯑꯩꯈꯣꯏꯒꯤ ꯄꯣꯄꯨꯂꯔ ꯒꯚꯔꯟꯃꯦꯟꯠ ꯑꯃ, BJPꯒꯤ ꯏꯃꯦꯖꯁꯤ ꯁꯣꯛꯇꯅꯕꯒꯤꯗꯃꯛꯇ ꯄꯣꯄꯨꯂꯔ ꯒꯚꯔꯟꯃꯦꯟꯠ ꯑꯃ ꯐꯣꯔꯃꯦꯁꯟ ꯇꯧꯒꯗ꯭ꯔꯥ ꯍꯥꯏꯕꯒꯤ ꯊꯥꯖꯕꯗꯤ ꯂꯩꯌꯦ꯫ ꯑꯣꯖꯥ ꯇꯣꯝꯆꯥ, ꯁꯤꯒꯤ ꯃꯇꯥꯡꯁꯤꯗ ꯀꯔꯤ ꯍꯥꯏꯅꯤ? ꯃꯤꯌꯥꯝꯅ ꯄꯦꯟꯗꯕꯒꯤꯗꯤ, ꯍꯥꯏꯗꯤ ꯘꯣꯇꯣꯅꯥ ꯊꯣꯛꯄ ꯊꯣꯛꯄ ꯃꯇꯝꯗ ꯀꯣꯡꯒ꯭ꯔꯦꯁꯀꯤ, BJPꯒꯤ ꯃꯇꯝꯁꯤꯗ, ꯇꯦꯅ꯭ꯌꯣꯔ ꯃꯇꯝꯗ ꯊꯣꯛꯄꯅꯦ, BJPꯗꯗꯤ ꯄꯦꯟꯅꯗꯕꯁꯦ ꯑꯗꯨꯛꯀꯤ ꯃꯇꯤꯛ ꯂꯩꯔꯦꯕ꯫ ꯁꯤꯒꯤ ꯃꯇꯥꯡꯗꯗꯤ ꯍꯧꯖꯤꯛ ꯍꯧꯖꯤꯛ ꯄꯣꯄꯨꯂꯔ ꯒꯚꯔꯟꯃꯦꯟꯠꯀꯤ ꯃꯇꯥꯡꯁꯤꯗꯁꯨ, ꯀꯔꯤ ꯍꯥꯏꯅꯤ, ꯀꯣꯟꯐ꯭ꯂꯤꯛꯁꯦ ꯂꯣꯏꯁꯤꯟꯕ ꯉꯝꯗꯕꯁꯤꯒꯤ ꯃꯇꯥꯡꯁꯤꯗꯁꯨ ꯃꯤꯌꯥꯝꯅ ꯍꯥꯏꯔꯤꯁꯤ, ꯒꯚꯔꯟꯃꯦꯟꯠ ꯑꯣꯐ ꯏꯟꯗꯤꯌꯥꯅ ꯁꯥꯟꯅꯔꯤꯕꯁꯤ BJPꯅ, ꯍꯥꯏꯗꯤ ꯂꯩꯔꯤꯕ MLAꯁꯤꯡꯁꯤꯅ ꯑꯃꯠꯇ ꯑꯣꯏꯅ ꯄꯨꯟꯁꯤꯟꯕ ꯉꯝꯗꯕꯅꯤꯅ ꯒꯚꯔꯟꯃꯦꯟꯠ ꯑꯣꯐ ꯏꯟꯗꯤꯌꯥꯒꯤ ꯉꯁꯥꯏꯒꯤ ꯁꯦꯟꯇ꯭ꯔꯦꯜ ꯂꯤꯗꯔꯁꯤꯡꯁꯤꯅ ꯁꯥꯟꯅꯅꯤꯡꯕ ꯃꯑꯣꯡꯗ ꯁꯥꯟꯅꯗꯅ ꯂꯩꯔꯦ ꯍꯥꯏꯕꯅꯦꯕ꯫ ꯑꯣꯖꯥ ꯇꯣꯝꯆꯥ, ꯀꯩ ꯊꯝꯕꯤꯅꯤꯡꯉꯤ ꯁꯤꯗ? ꯁꯤ ꯃꯇꯥꯡꯗꯅꯦ ꯑꯩ ꯍꯥꯏꯖꯔꯤꯗꯣ꯫ ꯑꯁꯤ ꯑꯗꯨꯔꯥꯕ ꯑꯩꯈꯣꯏꯅ ꯅꯩꯅꯒꯗꯧꯔꯤꯁꯦ? ꯀꯅꯥꯅ ꯇꯧꯕꯅꯣ, ꯀꯔꯤ ꯇꯧꯕꯅꯣ? ꯍꯧꯖꯤꯛ ꯍꯧꯖꯤꯛ ꯍꯥꯏꯍꯟꯅꯤꯡꯉꯤꯁꯦ ꯀꯔꯤꯅꯣ? ꯀꯩꯅꯣ, PR ꯂꯩ ꯂꯩꯅ ꯍꯧꯖꯤꯛ ꯃꯅꯤꯄꯨꯔꯒꯤ ꯄ꯭ꯔꯖꯥꯁꯤꯡꯒꯤ ꯑꯋꯥꯕ ꯀꯣꯛꯇ꯭ꯔꯤꯁꯤ ꯀꯔꯤꯅꯣ ꯍꯥꯏꯗꯅ ꯂꯥꯎꯕꯤꯌꯣ ꯍꯥꯏꯕ꯫ ꯑꯩꯗꯤ ꯈ꯭ꯔꯤꯁꯇꯣꯐꯔ ꯇꯤꯂꯛꯅ ꯂꯥꯎꯕꯗꯣ ꯑꯗꯨꯃꯥꯏꯅ ꯂꯥꯎꯕꯤꯌꯣ ꯍꯥꯏꯕ꯫ ꯅꯤꯡꯁꯤꯡꯅꯒꯨꯝꯁꯦꯗꯤ ꯍꯥꯏꯔꯦ, ꯑꯗꯨꯒ ꯁꯨꯝ ꯁꯨꯝ ꯅꯤꯡꯁꯤꯡꯉꯦꯕ ꯃꯣꯏꯅ꯫ ꯑꯗꯨꯒ ꯇꯧꯕꯇ ꯍꯧꯖꯤꯛ ꯍꯧꯖꯤꯛꯀꯤ ꯀꯟꯐ꯭ꯂꯤꯛꯁꯤꯗ ꯀꯔꯤꯒꯤꯅꯣ ꯍꯧꯖꯤꯛ ꯐꯥꯎꯗ ꯑꯩꯈꯣꯏꯒꯤꯀꯣ, ꯑꯩꯈꯣꯏꯒꯤ ꯅꯦꯁꯅꯦꯜ ꯍꯥꯏꯋꯦꯗ ꯐ꯭ꯔꯤ ꯃꯨꯚꯃꯦꯟ ꯂꯩꯇ꯭ꯔꯤꯁꯤ ꯀꯔꯤꯒꯤꯅꯣ? ꯂꯥꯎꯕꯤꯌꯨ, ꯑꯥꯗꯁꯨ ꯍꯥꯏꯕꯤꯌꯨ, ꯁꯨꯄ꯭ꯔꯤꯝ ꯀꯣꯔꯠꯇ ꯍꯥꯏꯕꯤꯌꯨꯕ, ꯀꯔꯤꯒꯤꯅꯣ ꯍꯧꯖꯤꯛ ꯐꯥꯎꯕ ꯐ꯭ꯔꯤ ꯃꯨꯚꯃꯦꯟ ꯂꯩꯇ꯭ꯔꯤꯕꯁꯦ ꯍꯥꯏꯅ꯫ ꯃꯈꯣꯏꯒꯤꯗꯃꯛꯇꯗꯤ ꯊꯥꯡꯒꯠꯄꯤꯅꯕ ꯂꯩ, ꯑꯩꯈꯣꯏꯒꯤꯗꯃꯛꯇꯗꯤ ꯚꯣꯠ ꯈꯣꯝꯕꯤꯅꯕꯗꯤ ꯌꯥꯝ ꯂꯩꯌꯦꯕꯀꯣ꯫ ꯑꯗꯨ ꯅꯠꯇ꯭ꯔꯒꯅ ꯃꯣꯏꯅ ꯇꯧꯕꯁꯦ ꯁꯨꯡꯌꯥ ꯌꯥꯔꯣꯏ, ꯑꯩꯈꯣꯏꯗ ꯄꯤꯔꯣ ꯄꯋꯥꯔꯁꯦ, ꯑꯩꯈꯣꯏ ꯑꯣꯏꯇꯥꯔꯗꯤ ꯁꯤ ꯇꯧꯅꯤ ꯍꯥꯏꯕꯁꯦ ꯄꯟꯕꯤꯌꯣꯕ ꯁꯤꯗ꯫ ꯍꯧꯖꯤꯛ ꯄꯟꯕꯤꯌꯨ, ꯀꯤꯍꯜꯂꯣ꯫ ꯑꯗꯣ ꯑꯗꯨ ꯇꯧꯗꯕꯤꯗ ꯀꯔꯤꯅꯣꯕ ꯑꯩꯈꯣꯏꯒꯤ ꯃꯔꯛꯇ ꯂꯥꯛꯑꯒ ꯃꯥꯅ ꯍꯦꯛꯇ ꯉꯥꯡꯉꯤꯁꯦ? ꯃꯥꯁꯨ ꯃꯁꯥ ꯆꯍꯤ 50ꯃꯨꯛꯇ ꯁꯨꯕꯅꯤ, ꯌꯥꯝ ꯑꯉꯥꯡꯅꯤ ꯑꯃꯔꯣꯝꯗ ꯍꯥꯏꯇꯥꯔꯒꯗꯤ꯫ ꯃꯥ ꯃꯅꯤꯄꯨꯔꯒꯤ ꯍꯤꯁꯇ꯭ꯔꯤ ꯀꯌꯥꯝ ꯈꯪꯒꯦꯕ? ꯃꯅꯤꯄꯨꯔꯗ ꯊꯣꯛꯂꯛꯏꯁꯦ ꯃꯥ ꯀꯌꯥꯝ ꯀꯨꯏꯅ ꯈꯪꯉꯒꯦꯕ? ꯑꯩꯈꯣꯏꯅ ꯅꯍꯥꯟ ꯍꯥꯏꯖꯕꯗꯣ, ꯍꯧꯖꯤꯛ ꯌꯥꯝꯗꯤ ꯉꯥꯡꯉꯦ, ꯑꯥꯔꯇꯤꯀꯜ 3 ꯍꯧꯖꯤꯛꯐꯥꯎ ꯑꯦꯃꯦꯟꯃꯦꯟ ꯇꯧꯗ꯭ꯔꯤ꯫ ꯀꯔꯤꯒꯤꯅꯣ? ꯀꯅꯥꯝꯇꯅ ꯑꯦꯃꯦꯟꯃꯦꯟ ꯇꯧ ꯍꯥꯏꯅ ꯀꯅꯥꯝꯇ ꯋꯥ ꯉꯥꯡꯗ꯭ꯔꯤ꯫ ꯑꯥꯔꯇꯤꯀꯜ ꯑꯣꯏꯅ ꯑꯩ ꯑꯣꯖꯥ ꯇꯣꯝꯆꯥꯗ ꯂꯥꯛꯆꯒꯦ꯫ ꯑꯣꯖꯥ ꯇꯣꯝꯆꯥ, ꯑꯩꯈꯣꯏꯒꯤ ꯍꯧꯖꯤꯛ BJPꯒꯤ ꯇꯦꯅ꯭ꯌꯨꯔꯁꯤ ꯍꯟꯗꯛꯀ ꯑꯅꯤꯔꯛ ꯁꯨꯕꯅꯤ꯫ ꯑꯗꯨ ꯍꯥꯏꯗꯤ BJPꯒꯤ ꯃꯥꯏꯀꯩꯗꯒꯤ ꯍꯦꯛ ꯍꯦꯛ ꯍꯥꯏꯕꯁꯤ ꯑꯩꯅ ꯍꯧꯖꯤꯛ ꯑꯩꯈꯣꯏ ꯑꯣꯖꯥ ꯁꯥꯟꯇꯗꯁꯨ ꯑꯗꯨꯝ ꯊꯝꯖꯈ꯭ꯔꯦ꯫ ꯑꯍꯥꯟꯕ ꯇꯦꯅ꯭ꯌꯨꯔꯗ ꯀꯣꯚꯤꯗꯀꯤ ꯆꯩꯊꯦꯡ, ꯃꯁꯤꯗꯤ ꯋꯥꯔꯜ ꯋꯥꯏꯗꯀꯤꯅꯤ꯫ ꯑꯅꯤꯔꯛꯄ ꯇꯦꯅ꯭ꯌꯨꯔꯗ ꯍꯧꯒꯠꯂꯛꯄ ꯏꯀꯨꯏ ꯀꯨꯏꯗ꯭ꯔꯤꯉꯩꯗ ꯑꯗꯨꯝ ꯍꯧꯖꯤꯛꯀꯤ ꯃꯩꯇꯩ ꯀꯨꯀꯤꯒꯤ ꯀꯣꯟꯐ꯭ꯂꯤꯛꯁꯦ ꯂꯥꯛꯑꯦ꯫ ꯍꯧꯖꯤꯛ ꯑꯣꯖꯥ ꯁꯥꯟꯇꯅ ꯑꯩꯅ ꯍꯪꯖꯈꯤꯕ ꯋꯥꯐꯝꯗꯨ, ꯍꯥꯏꯔꯤꯕ ꯀꯣꯟꯐ꯭ꯂꯤꯛꯁꯦ ꯊꯣꯛꯑꯝꯗ꯭ꯔꯒꯗꯤ BJPꯁꯤ ꯐꯩ ꯍꯥꯏꯒꯗ꯭ꯔꯥ ꯍꯥꯏꯕꯅꯤ꯫ ꯑꯗꯨꯕꯨ ꯑꯣꯖꯥ ꯁꯥꯟꯇꯅ ꯊꯝꯕꯤꯔꯤꯁꯤ, ꯍꯥꯏꯔꯤꯕ ꯊꯣꯛꯏꯕ ꯀꯣꯟꯐ꯭ꯂꯤꯛꯁꯤ BJPꯒꯤ ꯍꯥꯟꯅꯒꯤ ꯁꯦꯝꯃꯛꯑꯕ ꯀꯩꯅꯣ ꯑꯃꯒꯤ ꯈꯨꯠꯁꯦꯝꯗꯨꯒꯤ, ꯍꯥꯏꯕꯗꯤ ꯐ꯭ꯔꯨꯠꯅꯦ ꯍꯥꯏꯇꯥꯔꯦ, ꯃꯍꯩꯅꯦ ꯍꯥꯏꯇꯥꯔꯦ꯫ ꯑꯗꯨꯕꯨ ꯑꯩꯈꯣꯏꯅ ꯁꯨꯝ ꯇꯥꯕꯁꯤ, ꯉꯁꯤ ꯊꯣꯛꯏꯕ ꯘꯣꯇꯣꯅ ꯍꯥꯏꯒꯗ꯭ꯔꯥ, ꯊꯣꯛꯍꯟꯅꯤꯡꯗꯕ ꯊꯧꯗꯣꯛꯁꯤ ꯀꯣꯡꯒ꯭ꯔꯦꯁꯅ ꯁꯣꯏꯔꯝꯕꯒꯤ, ꯂꯤꯁꯥꯡ ꯁꯤꯠꯅ ꯁꯣꯏꯔꯝꯕꯒꯤ ꯃꯍꯩꯅꯤ ꯍꯥꯏꯕ ꯑꯃꯁꯨ ꯑꯩꯈꯣꯏꯅ ꯇꯥꯏꯀꯣ꯫ ꯍꯥꯏꯕꯗꯤ ꯏꯚꯟ ꯁꯁꯄꯦꯟꯁꯟ ꯑꯣꯐ ꯑꯣꯄꯔꯦꯁꯟꯗ ꯂꯩꯔꯤꯕ ꯁꯨꯒꯤꯁꯤ ꯃꯇꯥꯡ, ꯑꯩꯈꯣꯏ ꯀꯣꯡꯒ꯭ꯔꯦꯁꯀꯤ ꯃꯇꯥꯡꯗ ꯌꯥꯊꯣꯛꯑꯝꯕ, ꯍꯥꯏꯗꯤ ꯃꯤꯌꯥꯝꯅ ꯍꯥꯏꯅꯕꯗ ꯃꯔꯨꯁꯤ, ꯁꯨꯒꯤ ꯃꯇꯥꯡꯗ ꯃꯔꯨꯁꯤ ꯀꯣꯡꯒ꯭ꯔꯦꯁꯅ ꯍꯨꯜꯂꯝꯕꯅꯤ, ꯑꯗꯨꯒ ꯑꯗꯨꯝ ꯃꯈꯣꯡ ꯁꯣꯝꯕꯁꯤꯅ BJPꯅ ꯁꯣꯝꯗꯅ ꯂꯩꯔꯦ ꯍꯥꯏꯅꯔꯦ꯫ ꯑꯗꯨ ꯑꯣꯏꯕ ꯇꯥꯔꯒꯗꯤ ꯍꯧꯖꯤꯛꯁꯤ ꯂꯩꯔꯤꯕ ꯐꯤꯕꯝꯁꯤꯗ ꯉꯁꯤ ꯑꯩꯈꯣꯏꯒꯤ ꯄꯨꯈꯠꯂꯤꯕ ꯇꯣꯄꯤꯛꯁꯤꯃꯛꯁꯨ ꯑꯩꯈꯣꯏꯒꯤ ꯈ꯭ꯔꯤꯁꯇꯣꯐꯔ ꯇꯤꯂꯛꯅ BJPꯅ ꯃꯅꯤꯄꯨꯔ ꯃꯤꯌꯥꯝꯒꯤꯗꯃꯛꯇ ꯀꯔꯤ ꯑꯐꯕ ꯊꯕꯛ ꯇꯧꯔꯤꯒꯦ ꯍꯥꯏꯕꯅꯦꯕ꯫ ꯑꯣꯖꯥ ꯇꯣꯝꯆꯥ, ꯁꯤꯒꯤ ꯃꯇꯥꯡꯁꯤꯗꯗꯤ ꯑꯣꯖꯥ ꯇꯣꯝꯆꯥꯒꯤ ꯑꯣꯏꯕ ꯃꯣꯠꯁꯦ ꯀꯔꯤ, ꯀꯃꯥꯏꯅ ꯊꯝꯕꯤꯅꯤꯡꯉꯤ? ꯁꯤꯒꯤ ꯃꯇꯥꯡꯗꯗꯤ ꯍꯧꯖꯤꯛ ꯂꯩꯔꯤꯕ ꯄꯣꯠꯁꯤ ꯈ꯭ꯔꯤꯁꯇꯣꯐꯔ ꯇꯤꯂꯛꯀꯤꯁꯤꯗꯤ ꯑꯩꯅ ꯁꯨꯝ ꯌꯦꯡꯖꯕ ꯃꯇꯝꯗ ꯁꯤꯗꯤ ꯃꯥꯏꯗꯤ ꯄꯣꯂꯤꯇꯤꯀꯦꯜ ꯑꯣꯏꯕ ꯁ꯭ꯇꯦꯠꯃꯦꯟ꯫ ꯑꯩꯈꯣꯏꯒꯤ ꯃꯅꯤꯄꯨꯔꯗ ꯈ꯭ꯋꯥꯏꯗꯒꯤ ꯃꯊꯧ ꯇꯥꯔꯤꯁꯤ ꯀꯔꯤꯅꯣ ꯍꯥꯏꯕꯗ, ꯃꯅꯤꯄꯨꯔꯁꯤ ꯀꯔꯤꯅꯣ, ꯀꯃꯥꯏꯅ ꯉꯁꯤꯒꯤ ꯐꯤꯕꯝ ꯌꯧꯔꯛꯏꯕꯅꯣ ꯍꯥꯏꯕꯁꯦ ꯑꯩꯈꯣꯏ ꯈꯪꯃꯤꯟꯅꯕ ꯑꯃ ꯆꯪꯉꯤ꯫ ꯈꯔꯅꯗꯤ ꯍꯥꯏ, ꯍꯥꯟꯅꯒꯤ ꯍꯤꯁꯇ꯭ꯔꯤ ꯐꯥꯒꯠꯂꯨꯔꯒ ꯀꯩꯗꯧꯗꯣꯏꯅꯣ, ꯍꯧꯖꯤꯛ ꯌꯦꯡꯒꯗꯕꯅꯦ ꯍꯥꯏꯅ꯫ ꯑꯩꯈꯣꯏꯒꯤ ꯏꯔꯥꯡꯁꯤ ꯑꯩꯈꯣꯏꯒꯤ ꯃꯔꯨꯞ ꯁꯥꯟꯇꯤꯒꯤ ꯃꯇꯨꯡ ꯏꯟꯅꯗꯤ ꯁꯣꯏꯗꯅ ꯊꯣꯛꯑꯅꯤ, BJPꯅ ꯊꯣꯛꯍꯟꯕꯅ ꯍꯤꯟꯗꯨꯠꯇꯕ ꯀꯔꯤ ꯀꯔꯥ ꯄꯨꯁꯤꯜꯂꯛꯏꯕꯀꯣ꯫ ꯀꯪꯒ꯭ꯔꯦꯁꯅ ꯄꯥꯜꯂꯤꯉꯩꯗꯒꯤꯅꯦꯕ ꯑꯩꯈꯣꯏꯒꯤ ꯀꯩꯅꯣꯁꯤꯡꯁꯤꯅ, ꯍꯧꯖꯤꯛꯀꯤ ꯂꯥꯜ ꯍꯧꯔꯤꯕ ꯀꯥꯡꯕꯨ ꯍꯥꯏꯇꯥꯔꯦ, ꯏꯔꯥꯡ ꯁꯥꯒꯠꯂꯤꯕ ꯀꯥꯡꯕꯨꯁꯤꯅ ꯀꯧꯕ꯭ꯔꯨꯗ ꯑꯦꯇꯦꯛ ꯇꯧꯕ ꯍꯧꯈ꯭ꯔꯤꯁꯦ꯫ ꯀ꯭ꯔꯣꯁ ꯌꯨꯡꯁꯤꯜꯂꯛꯇꯅ, ꯑꯗꯩ ꯊꯥꯡꯖꯤꯡꯗ ꯊꯥꯡꯇꯤꯡ ꯑꯣꯟꯊꯣꯛꯇꯅ ꯇꯧꯔꯛꯏꯕꯁꯦ, ꯃꯁꯤ BJPꯅ ꯇꯧꯔꯤꯕ꯭ꯔꯥ? ꯃꯣꯏ ꯃꯌꯥꯝꯅꯗꯤ ꯍꯥꯏꯀꯣ, ꯀꯪꯒ꯭ꯔꯦꯁꯀꯤ ꯁꯣꯏꯕꯒꯤꯅꯦꯕ꯫ ꯑꯩꯗꯤ ꯀꯪꯒ꯭ꯔꯦꯁꯅ ꯁꯣꯏꯕꯅꯦ ꯍꯥꯏꯅꯤꯡꯗꯦꯕ꯫ ꯁꯤ ꯀꯪꯒ꯭ꯔꯦꯁꯀꯤ ꯄ꯭ꯂꯥꯟꯅꯦꯕ꯫ ꯑꯩ ꯍꯟꯖꯤꯟ ꯍꯟꯖꯤꯟ ꯍꯥꯏ, ꯁꯤ ꯁꯣꯏꯕ ꯅꯠꯇꯦ꯫ ꯍꯧꯖꯤꯛ ꯍꯥꯏꯕꯗꯤ ꯍꯧꯖꯤꯛ ꯊꯣꯛꯏꯕ ꯍꯧꯖꯤꯛ ꯊꯣꯛꯏꯕ ꯄꯣꯠꯁꯦ ꯀꯣꯡꯒ꯭ꯔꯦꯁꯀꯤ ꯄ꯭ꯂꯥꯟꯅꯦꯕ꯫ ꯄ꯭ꯂꯥꯟꯅꯤ꯫ ꯆꯞ ꯆꯥꯅ ꯊꯣꯛꯑꯕꯅꯤ, ꯊꯣꯛꯇꯕ ꯁꯨꯡꯌꯥ ꯌꯥꯔꯣꯏ꯫ ꯃꯔꯝꯗꯤ ꯀꯔꯤꯒꯤꯅꯣ ꯍꯥꯏꯕꯗ, BJPꯒꯤ ꯃꯔꯥꯟꯗꯤ ꯀꯔꯤꯅꯣꯗ, ꯄꯣꯠꯁꯦ ꯁꯦꯝꯗꯣꯛꯀꯦ ꯇꯧꯔꯨꯕꯅꯦꯕ꯫ ꯍꯣꯏ, ꯑꯇꯩ ꯑꯇꯩ ꯐꯅꯌꯥꯝ ꯇꯧꯔꯝꯕ ꯌꯥꯏ, ꯃꯣꯏ ꯚꯣꯠ ꯀꯥꯅꯤꯡꯕ ꯀꯥꯅꯤꯡꯗꯕꯗꯣ, ꯚꯣꯠ ꯀꯥꯅꯅꯕ ꯃꯣꯏꯒꯤꯗꯃꯛꯇ ꯄꯤꯕ ꯑꯣꯏꯇꯥꯔꯒꯗꯤ ꯀꯩꯗꯧꯕꯩ ꯄꯣꯄꯤ ꯌꯥꯟꯊꯠꯀꯗꯣꯏꯅꯣ? ꯌꯥꯅꯔꯝꯕꯗꯨꯗꯤ ꯃꯣꯏ ꯚꯣꯠꯀꯤꯗꯃꯛꯇ ꯑꯣꯏꯔꯝꯕ ꯌꯥꯏꯑꯕ꯫ ꯑꯗꯨ ꯑꯣꯏꯇꯥꯔꯒꯗꯤ ꯃꯣꯏ ꯑꯗꯨꯝ ꯊꯥꯍꯟꯒꯗꯕ ꯑꯗꯨꯝ ꯅꯠꯇ꯭ꯔꯣ? ꯄꯣꯄꯤꯁꯤ ꯌꯥꯟꯊꯠꯇꯕ ꯃꯇꯝꯗ ꯀꯅꯥꯅꯅꯣꯕ ꯋꯥꯗꯣꯏꯁꯦ? ꯄ꯭ꯔꯖꯥ ꯑꯃ ꯑꯅꯤ ꯂꯥꯎꯅꯤ꯫ ꯍꯥꯟꯅꯒꯤ ꯑꯩꯈꯣꯏꯗ ꯍꯥꯔ ꯃꯥꯡꯉꯛꯏꯁꯦ ꯀꯌꯥꯝ ꯀꯨꯏꯔꯒꯦ? ꯀꯩꯅꯣ ꯃꯅꯨꯡꯗ, ꯇꯨꯔꯦꯟ ꯃꯅꯨꯡꯗ ꯀꯣ, ꯇꯧꯈꯥꯏꯔꯒ ꯅꯨꯡ ꯂꯩꯉꯣꯏ ꯂꯧꯔꯛꯄꯁꯤ ꯀꯌꯥꯝ ꯀꯨꯏꯔꯒꯦ? ꯄꯥꯠ ꯃꯌꯥꯝ ꯑꯃ ꯐꯨꯟꯖꯜꯂꯒ ꯇꯨꯔꯦꯟꯗ ꯏꯁꯤꯡ ꯄꯩꯔꯛꯄꯁꯤ ꯀꯌꯥꯝ ꯀꯨꯏꯔꯒꯦ? ꯄꯥꯠ ꯑꯁꯤ ꯏꯁꯤꯡ ꯄꯩꯐꯝꯅꯤꯅꯦ꯫ ꯇꯨꯔꯦꯟꯁꯤꯗꯤ ꯏꯁꯤꯡ ꯄꯩꯐꯝ ꯅꯠꯇꯦ, it is a drainageꯒꯨꯝꯕꯅꯦ꯫ ꯍꯧꯖꯤꯛ ꯇꯨꯔꯦꯟꯗ ꯊꯤꯡꯒꯠꯂ ꯊꯤꯡꯒꯠꯂꯒ ꯇꯨꯔꯦꯟ ꯍꯦꯖ ꯕꯤꯀꯝ, ꯀꯣ, ꯑꯩꯈꯣꯏꯒꯤ ꯔꯤꯖꯥꯔꯚꯔ ꯑꯣꯐ ꯋꯥꯇꯔ ꯑꯣꯏꯔꯦꯕ꯫ ꯃꯁꯤ ꯀꯅꯥꯏ ꯃꯇꯝꯗꯒꯤ ꯍꯧꯈꯤꯕꯅꯣ? ꯑꯩ ꯍꯥꯏꯅꯤꯡꯗꯦꯕ꯫ ꯍꯧꯖꯤꯛ ꯌꯥꯝ ꯀꯟꯅ ꯍꯥꯏꯔꯤꯀꯣ, ꯍꯧꯖꯤꯛ ꯋꯥꯔꯤ ꯁꯥꯟꯅꯕ ꯃꯇꯝꯗ ꯃꯅꯤꯄꯨꯔꯁꯤ ꯌꯨꯅꯤꯌꯟ ꯇꯦꯔꯤꯇꯣꯔꯤ, ꯀꯩꯅꯣ ꯑꯣꯟꯊꯣꯛꯈꯤꯅꯤ, ꯊꯨꯒꯥꯏꯈꯤꯅꯤ ꯍꯥꯏꯌꯦ꯫ ꯃꯅꯤꯄꯨꯔꯅ ꯁ꯭ꯇꯦꯠꯍꯨꯗ ꯐꯪꯕ ꯃꯇꯝꯗ ꯀꯩꯗꯧꯒꯦ? ꯑꯩꯈꯣꯏꯒꯤ ꯀꯩꯅꯣꯁꯤ, ꯀꯩꯅꯣ, ꯃꯦꯗꯤꯀꯦꯜ ꯀꯣꯂꯦꯖ ꯑꯃ ꯂꯤꯡꯈꯠꯂꯤ ꯅꯠꯇ꯭ꯔꯣ? ꯃꯦꯗꯤꯀꯦꯜ ꯀꯣꯂꯦꯖ ꯃꯃꯤꯡ ꯀꯩ ꯀꯧꯒꯦ? ꯃꯌꯥꯝ ꯅꯤꯡꯁꯤꯡꯕꯤꯕ꯭ꯔꯣ? ꯑꯁꯤ ꯃꯅꯤꯄꯨꯔ ꯃꯦꯗꯤꯀꯦꯜ ꯀꯣꯂꯦꯖ ꯍꯥꯏꯕꯅꯤ꯫ ꯑꯗꯨꯗꯒꯤ ꯔꯤꯝꯁ ꯂꯥꯛꯑꯦ꯫ ꯑꯁꯨꯝ ꯇꯧꯅ ꯍꯧꯖꯤꯛꯇꯤ ꯀꯩꯗꯧꯔꯦ? ꯀꯅꯥꯏ ꯃꯇꯝꯗꯅꯣ ꯑꯁꯤ ꯁꯦꯟꯇ꯭ꯔꯦꯜ ꯒꯣꯔꯃꯦꯟꯠꯀꯤ ꯄꯤꯊꯣꯛꯈ꯭ꯔꯤꯁꯦ? ꯁ꯭ꯇꯦꯠ ꯑꯃꯒꯤ ꯂꯩꯖꯒꯗꯕ ꯄꯣꯠ ꯁꯦꯟꯇ꯭ꯔꯦꯜ ꯒꯣꯔꯃꯦꯟꯠꯗ ꯄꯤꯕ ꯍꯥꯏꯁꯦ ꯀꯩꯅꯣ? ꯑꯁꯤꯒꯤ ꯄꯥꯔꯠꯁꯦ ꯍꯧꯖꯤꯛ ꯑꯁꯤ ꯁꯦꯟꯇꯔꯗ ꯄꯤꯈ꯭ꯔꯕꯅꯤ꯫ ꯑꯁꯤ ꯌꯨꯅꯤꯌꯟ ꯇꯦꯔꯤꯇꯣꯔꯤꯒꯤ ꯇꯥꯏꯞꯇ ꯂꯩꯈ꯭ꯔꯕꯅꯤ꯫ ꯑꯩ ꯍꯥꯏꯖꯩꯁꯦ, MUꯁꯦ ꯀꯅꯥꯅ ꯂꯤꯡꯈꯠꯂꯝꯕꯅꯣ? ꯀꯅꯥꯒꯤ ꯃꯪꯂꯥꯟꯅꯣ? NPPꯒꯤ ꯃꯪꯂꯥꯟ ꯅꯠꯇ꯭ꯔꯣ? ꯍꯧꯖꯤꯛꯇꯤ ꯀꯩꯗꯧꯔꯦ? ꯃꯊꯪ, ꯃꯊꯪ, ꯃꯊꯪ ꯇꯧꯔꯛꯄꯗꯒꯤꯗꯤ ꯑꯁꯤꯁꯨ ꯁꯦꯟꯇꯔꯗ ꯄꯤꯊꯣꯛꯈ꯭ꯔꯦ꯫ ꯁꯦꯟꯇꯔꯗ ꯄꯤꯗꯕ ꯄꯣꯠꯄꯨ ꯀꯔꯤꯒꯤ? ꯂꯦꯝꯍꯧꯔꯤꯁꯤ ꯀꯔꯤꯅꯣ? ꯒꯣꯔꯃꯦꯟ ꯈꯛꯇ ꯉꯥꯏꯔꯕ ꯅꯠꯇ꯭ꯔꯣ? ꯑꯩꯈꯣꯏꯒꯤ ꯁ꯭ꯇꯦꯠꯀꯤ ꯑꯦꯁꯦꯠꯁꯤ ꯀꯔꯤ ꯂꯩꯔꯤꯒꯦꯕ ꯍꯧꯖꯤꯛ? ꯑꯁꯤ ꯀꯅꯥꯅ ꯇꯧꯕ, ꯀꯅꯥꯒꯤ ꯃꯇꯝꯗ ꯇꯧꯕꯅꯣ? ꯃꯣꯏ ꯂꯤꯁꯥꯡꯁꯤꯅ ꯆꯍꯤ 40, 50, 60 ꯄꯥꯜꯂꯛꯑꯕ ꯅꯠꯇ꯭ꯔꯣ? ꯃꯣꯏꯅ ꯀꯔꯤ ꯁꯦꯝꯃꯝꯒꯦꯕ? ꯑꯁꯤ ꯀꯦꯁꯕ ꯇꯤꯂꯛ ꯍꯥꯏꯁꯦ ꯀꯗꯥꯏꯗꯒꯤ ꯂꯥꯛꯄꯅꯣꯕ? ꯀꯪꯒ꯭ꯔꯦꯁꯅ ꯀꯔꯤ ꯇꯧꯔꯝꯒꯦꯗꯣ ꯃꯥ ꯍꯥꯏꯕ ꯉꯝꯕ꯭ꯔꯣ? ꯀꯪꯒ꯭ꯔꯦꯁꯅ ꯑꯩꯈꯣꯏ ꯑꯁꯨꯛ ꯌꯥꯝ ꯐꯖꯅ ꯊꯝꯃꯝꯕꯅꯤ, BJPꯅ ꯁꯨꯃꯥꯏꯅ ꯊꯨꯒꯥꯏꯔꯦ ꯍꯥꯏꯕꯤꯌꯣꯕ꯫ ꯑꯗꯨ ꯅꯠꯇ꯭ꯔꯒꯅ ꯑꯩꯈꯣꯏ ꯑꯣꯏꯔꯝ ꯇꯥꯔꯒꯗꯤ ꯄꯣꯄꯤꯁꯦ ꯁꯨꯝꯕ ꯃꯑꯣꯡꯗ ꯇꯧꯔꯝꯒꯅꯤ, ꯃꯣꯏꯅ ꯂꯥꯟꯍꯧꯔꯛꯏꯁꯦ, ꯃꯤꯇꯩꯗ ꯇꯪꯈꯥꯏꯔꯛꯏꯁꯦ ꯑꯩꯈꯣꯏ ꯑꯣꯏꯇꯥꯔꯗꯤ ꯁꯨꯝꯕ ꯇꯧꯅꯦꯅ ꯏꯟꯗꯤꯀꯦꯁꯟ ꯄꯤꯕꯤꯌꯣꯕ꯫ ꯑꯩꯈꯣꯏꯗꯤ ꯁꯤꯐꯥꯏ ꯊꯥꯖꯤꯜꯂꯒ ꯅꯍꯥꯟꯅ ꯀꯥꯞꯊꯔꯅꯤ꯫ ꯃꯤꯖꯣꯔꯥꯝꯗ ꯕꯣꯝꯕꯤꯡ ꯇꯧꯕ ꯑꯗꯨꯃꯥꯏꯅ ꯑꯩꯈꯣꯏꯗꯤ ꯆꯨꯔꯆꯥꯟꯄꯨꯔ ꯅꯍꯥꯟꯅ ꯕꯣꯝꯕꯤꯡ ꯇꯧꯔꯅꯤ, ꯀꯥꯡꯄꯣꯛꯄꯤ ꯕꯣꯝꯕꯤꯡ ꯇꯧꯔꯅꯤ ꯍꯥꯏꯕꯤꯌꯣꯕ꯫ ꯆꯩꯕꯗꯤ ꯀꯥꯟꯅꯗꯦꯕ꯫ ꯍꯧꯖꯤꯛ ꯑꯩꯈꯣꯏꯅ ꯄꯥꯝꯕꯗꯤ ꯑꯩꯈꯣꯏ ꯀꯩꯅꯣ ꯄꯥꯝꯃꯦꯕ꯫ ꯀꯣ, ꯑꯩꯈꯣꯏꯒꯤ ꯀꯩꯅꯣꯁꯦ, ꯑꯩꯈꯣꯏꯒꯤ ꯔꯤꯂꯤꯐ, ꯀꯣ, ꯑꯩꯈꯣꯏꯒꯤ ꯑꯋꯥꯕꯁꯤ ꯀꯣꯛꯍꯟꯕꯗꯣ ꯑꯩꯈꯣꯏ ꯄꯥꯝꯃꯦꯕ꯫ ꯀꯩꯗꯧꯔꯦ? ꯉꯔꯥꯡ ꯅꯍꯥꯟꯗ ꯌꯦꯡꯉꯣ, ꯑꯩꯈꯣꯏꯒꯤꯗꯃꯛꯇꯗꯤ ꯀꯅꯥꯝ ꯂꯩꯇꯦ, ꯇꯝꯄꯥꯛꯀꯤꯗꯃꯛꯇꯗꯤ, ꯆꯤꯡꯒꯤꯗꯃꯛꯇꯗꯤ ꯃꯣꯏ ꯍꯧꯖꯤꯛ ꯆꯤꯡꯗ ꯂꯩꯕ ꯔꯤꯂꯤꯐ ꯀꯦꯝꯞ 18ꯁꯤ ꯀꯃꯥꯏꯅ ꯇꯧꯔꯤꯒꯦꯅ ꯍꯥꯏꯕꯁꯤ ꯁꯨꯄ꯭ꯔꯤꯝ ꯀꯣꯔꯠꯇ ꯗꯔꯈꯥꯁ ꯊꯥꯗꯅ ꯁꯨꯄ꯭ꯔꯤꯝ ꯀꯣꯔꯠꯅ ꯍꯧꯖꯤꯛ ꯔꯤꯄꯣꯔꯠ ꯀꯧꯔꯤꯑꯕ꯫ ꯌꯥꯝꯅ ꯆꯒꯠ ꯆꯒꯠ ꯉꯥꯡꯕ, ꯑꯩ ꯑꯄꯥ ꯌꯥꯝ ꯁꯥꯕꯗꯨꯅ ꯍꯧꯖꯤꯛ ꯑꯗꯨꯐꯥꯎ ꯑꯝꯇ ꯇꯧꯕꯤꯕ꯭ꯔꯥꯕ? ꯔꯤꯂꯤꯐ ꯀꯦꯝꯞꯁꯦ ꯋꯥꯔꯦ ꯋꯥꯔꯦꯗꯪ ꯍꯥꯏ꯫ ꯑꯗꯨ ꯀꯣꯛꯅꯅꯕ ꯃꯅꯤꯄꯨꯔꯗ ꯂꯩꯔꯤꯕ, ꯇꯝꯄꯥꯛꯇ ꯂꯩꯔꯤꯕ ꯔꯤꯂꯤꯐ ꯀꯦꯝꯞꯁꯤꯡꯁꯦ ꯀꯩꯗꯧꯔꯤꯒꯦ ꯍꯥꯏꯗꯅ ꯃꯥ ꯑꯗꯨꯃꯥꯏꯅ ꯁꯨꯄ꯭ꯔꯤꯝ ꯀꯣꯔꯠꯇ ꯆꯪꯕꯤꯕ ꯌꯥꯗꯕ꯭ꯔꯥꯕ? ꯁꯨꯄ꯭ꯔꯤꯝ ꯀꯣꯔꯠꯅ ꯅꯍꯥꯟ ꯀꯧꯈ꯭ꯔꯦꯅ, ꯃꯣꯏꯒꯤ ꯀꯃꯤꯇꯤ ꯀꯣ, ꯖꯖ ꯑꯍꯨꯝ, ꯔꯤꯇꯥꯌꯔ ꯖꯖ ꯑꯍꯨꯝꯅ ꯁꯥꯕ ꯀꯃꯤꯇꯤꯁꯨ ꯂꯩ ꯀꯣ, ꯑꯗꯨꯗ ꯀꯧꯈ꯭ꯔꯦ꯫ ꯁꯤ ꯀꯩꯗꯧꯔꯤꯒꯦ? ꯃꯣꯏ ꯃꯇꯤꯛ ꯆꯥꯅ ꯄꯣꯠ ꯄꯤꯔꯤꯕ꯭ꯔꯥ ꯍꯥꯏꯁꯦ? ꯑꯩꯈꯣꯏ ꯁꯤꯗꯗꯤ ꯀꯩꯝꯇ ꯅꯠꯇꯦ꯫ ꯃꯌꯥꯝꯒꯤ ꯑꯋꯥꯕꯁꯤꯗ ꯇꯣꯡꯉꯒ ꯉꯥꯡꯉꯒ ꯃꯅꯤꯄꯨꯔꯁꯤ ꯊꯨꯒꯥꯏꯔꯒ ꯃꯣꯏ ꯆꯥꯎꯒꯦ ꯍꯥꯏꯕꯅꯦꯕ꯫ ꯆꯥꯎꯕꯁꯨ ꯂꯣꯏꯔꯕꯅꯦꯕ ꯍꯧꯖꯤꯛ꯫ ꯑꯩ ꯉꯁꯥꯏ ꯍꯥꯏꯖꯔꯤꯗꯣ, ꯑꯩꯈꯣꯏꯒꯤ ꯑꯣꯏꯕ ꯑꯦꯁꯦꯠꯁꯦ ꯀꯗꯥꯏꯗ ꯂꯩꯔꯤꯒꯦꯕ? ꯔꯤꯝꯁꯀꯤ ꯃꯐꯝꯁꯦ ꯁꯦꯟꯇꯔꯗ ꯄꯤꯈ꯭ꯔꯕꯅꯤꯅ ꯁꯦ ꯑꯩꯈꯣꯏ ꯁ꯭ꯇꯦꯠꯀꯤ ꯑꯩꯈꯣꯏ ꯀꯨꯁꯤ ꯅꯠꯇꯦ꯫ ꯂꯝꯕꯦꯟ ꯐꯥꯎꯕ ꯌꯥꯔꯛꯇ꯭ꯔꯦ ꯍꯧꯖꯤꯛ꯫ MUꯁꯨ ꯂꯝꯕꯦꯟ ꯐꯥꯎꯍꯟꯗ꯭ꯔꯦ꯫ ꯑꯝꯇꯪ ꯊꯠꯆꯒꯦ꯫ ꯁꯤꯗ ꯑꯩꯈꯣꯏꯅ ꯍꯥꯏꯗꯤ ꯇꯣꯉꯥꯟ ꯇꯣꯉꯥꯟꯕ ꯑꯩꯈꯣꯏꯒꯤ ꯄꯣꯂꯤꯇꯤꯀꯦꯜ ꯄꯥꯔꯇꯤ ꯑꯅꯤꯁꯤꯒꯤ ꯁ꯭ꯄꯣꯛꯁꯄꯔꯁꯟꯗꯒꯤ ꯇꯥꯖꯕꯁꯨ, BJPꯅ ꯀꯣꯡꯒ꯭ꯔꯦꯁꯅ ꯁꯣꯏꯔꯝꯕ, ꯍꯥꯏꯗꯤ ꯒꯣꯔꯃꯦꯟꯁꯤ ꯀꯟꯇꯤꯅ꯭ꯌꯨꯁꯟ ꯄ꯭ꯔꯣꯁꯦꯁꯇ ꯂꯥꯛꯄꯅꯤ ꯈꯣꯠꯄꯅꯤ ꯍꯥꯏꯅꯕꯁꯦ ꯑꯩꯈꯣꯏ ꯑꯗꯨꯝ ꯇꯥꯏꯀꯣ꯫ ꯑꯗꯣ ꯍꯥꯏꯗꯤ ꯊꯝꯅꯔꯤꯁꯦ ꯀꯣꯡꯒ꯭ꯔꯦꯁꯀꯤ ꯑꯁꯣꯏꯕꯁꯨ ꯂꯩꯔꯦ ꯍꯥꯏꯔꯦ, BJPꯒꯤ ꯑꯁꯣꯏꯕꯁꯨ ꯂꯩꯔꯦ ꯍꯥꯏꯔꯦ꯫ ꯑꯦꯁ ꯑꯣꯐ ꯅꯥꯎ, ꯍꯧꯖꯤꯛꯀꯤ ꯌꯦꯡꯁꯦꯕ, ꯑꯣꯖꯥ ꯇꯣꯝꯆꯥ, ꯄꯥꯁꯁꯨ ꯄꯨꯊꯣꯛꯅꯔꯔꯣꯏꯁꯦ ꯍꯥꯏꯅꯔꯦ꯫ ꯑꯗꯨ ꯑꯣꯏꯇꯥꯔꯗꯤ ꯑꯦꯁ ꯑꯣꯐ ꯅꯥꯎ, ꯍꯧꯖꯤꯛꯀꯤ ꯑꯣꯏꯅ ꯌꯦꯡꯕ ꯃꯇꯝꯗ, ꯑꯣꯖꯥ ꯇꯣꯝꯆꯥꯗ ꯑꯩꯅ ꯂꯥꯛꯆꯅꯤꯡꯉꯤꯗꯤ, ꯍꯧꯖꯤꯛꯁꯤ ꯑꯩꯈꯣꯏ ꯑꯣꯜꯃꯣꯁ 2.5 ꯌꯔ, ꯆꯍꯤ 2.5 ꯁꯨꯖꯜꯂꯛꯑꯦ꯫ ꯃꯁꯤꯗ ꯃꯤꯌꯥꯝꯅ president rule, president rule, PR ꯂꯥꯛꯑꯗꯤ ꯐꯔꯅꯤ, PR ꯂꯥꯛꯑꯗꯤ ꯐꯔꯅꯤ ꯍꯥꯏ, PRꯗꯣ ꯂꯥꯛꯑꯦ, PRꯁꯦ ꯑꯃꯨꯛ ꯄꯥꯝꯗ꯭ꯔꯦ꯫ PRꯗ ꯇꯧꯔꯝꯕ ꯑꯦꯛꯁꯄꯦꯛꯇꯦꯁꯟꯗꯨ ꯃꯤꯌꯥꯝꯅ ꯐꯪꯗꯕꯗꯒꯤ ꯑꯃꯨꯛ ꯄꯣꯄꯨꯂꯔ ꯒꯚꯔꯟꯃꯦꯟꯠ ꯑꯃ ꯂꯥꯛꯑꯒꯗꯤ ꯑꯃꯨꯛ ꯐꯅꯤꯅ ꯑꯃꯨꯛ ꯍꯥꯏꯔꯦ꯫ ꯑꯗꯨ ꯑꯣꯏꯕ ꯇꯥꯔꯒꯗꯤ, ꯑꯣꯖꯥ ꯇꯣꯝꯆꯥꯁꯨ ꯑꯩꯈꯣꯏꯒꯤ ꯃꯅꯤꯄꯨꯔꯤ ꯃꯆꯥ ꯑꯃ ꯑꯣꯏꯅ ꯂꯩꯔꯤꯕ ꯍꯧꯖꯤꯛꯀꯤ ꯄ꯭ꯔꯤꯚꯦꯂꯤꯡ ꯁꯤꯆꯨꯋꯦꯁꯟꯁꯤꯗ, ꯍꯥꯏꯗꯤ ꯑꯩꯈꯣꯏ ꯄꯣꯄꯨꯂꯔ ꯒꯚꯔꯟꯃꯦꯟꯠ ꯑꯃ ꯍꯧꯖꯤꯛ ꯂꯥꯛꯀꯗꯧꯔꯤꯕ ꯐꯦꯕ꯭ꯔꯨꯋꯥꯔꯤꯒꯤ ꯇꯥꯡ 12ꯁꯤꯗ ꯆꯍꯤ ꯑꯃ ꯄꯨꯔꯥ ꯐꯥꯒꯗꯣꯏꯅꯦꯕ꯫ ꯁꯤꯗꯒꯤꯗꯤ ꯑꯩꯈꯣꯏꯒꯤ ꯗꯤꯖꯣꯜꯕ ꯇꯧꯈ꯭ꯔꯒꯅ ꯇꯧꯈ꯭ꯔꯦ, ꯅꯠꯇ꯭ꯔꯒꯗꯤ ꯑꯩꯈꯣꯏ ꯄ꯭ꯔꯦꯁꯤꯗꯦꯟꯠ, ꯑꯩꯈꯣꯏꯒꯤ ꯄꯣꯄꯨꯂꯔ ꯒꯚꯔꯟꯃꯦꯟꯠ ꯑꯃ, BJPꯒꯤ ꯏꯃꯦꯖꯁꯤ ꯁꯣꯛꯇꯅꯕꯒꯤꯗꯃꯛꯇ ꯄꯣꯄꯨꯂꯔ ꯒꯚꯔꯟꯃꯦꯟꯠ ꯑꯃ ꯐꯣꯔꯃꯦꯁꯟ ꯇꯧꯒꯗ꯭ꯔꯥ ꯍꯥꯏꯕꯒꯤ ꯊꯥꯖꯕꯗꯤ ꯂꯩꯌꯦ꯫ ꯑꯣꯖꯥ ꯇꯣꯝꯆꯥ, ꯁꯤꯒꯤ ꯃꯇꯥꯡꯁꯤꯗ ꯀꯔꯤ ꯍꯥꯏꯅꯤ? ꯃꯤꯌꯥꯝꯅ ꯄꯦꯟꯗꯕꯒꯤꯗꯤ, ꯍꯥꯏꯗꯤ, ꯘꯣꯇꯣꯅꯥ ꯊꯣꯛꯄ ꯊꯣꯛꯄ ꯃꯇꯝꯗ ꯀꯣꯡꯒ꯭ꯔꯦꯁꯀꯤ, BJPꯒꯤ ꯃꯇꯝꯁꯤꯗ, ꯇꯦꯅꯤꯌꯣꯔ ꯃꯇꯝꯗ ꯊꯣꯛꯄꯅꯦ, BJPꯗꯗꯤ ꯄꯦꯟꯅꯗꯕꯁꯦ ꯑꯗꯨꯛꯀꯤ ꯃꯇꯤꯛ ꯂꯩꯔꯦꯕ꯫ ꯁꯤꯒꯤ ꯃꯇꯥꯡꯗꯗꯤ ꯍꯧꯖꯤꯛ ꯍꯧꯖꯤꯛ ꯄꯣꯄꯨꯂꯔ ꯒꯚꯔꯟꯃꯦꯟꯠꯀꯤ ꯃꯇꯥꯡꯁꯤꯗꯁꯨ, ꯀꯔꯤ ꯍꯥꯏꯅꯤ, ꯀꯣꯟꯐ꯭ꯂꯤꯛꯁꯦ ꯂꯣꯏꯁꯤꯟꯕ ꯉꯝꯗꯕꯁꯤꯒꯤ ꯃꯇꯥꯡꯁꯤꯗꯁꯨ ꯃꯤꯌꯥꯝꯅ ꯍꯥꯏꯔꯤꯁꯤ, ꯒꯚꯔꯟꯃꯦꯟꯠ ꯑꯣꯐ ꯏꯟꯗꯤꯌꯥꯅ ꯁꯥꯟꯅꯔꯤꯕꯁꯤ BJPꯅ ꯍꯥꯏꯗꯤ ꯂꯩꯔꯤꯕ MLAꯁꯤꯡꯁꯤꯅ ꯑꯃꯠꯇ ꯑꯣꯏꯅ ꯄꯨꯟꯁꯤꯟꯕ ꯉꯝꯗꯕꯅꯤꯅ ꯒꯚꯔꯟꯃꯦꯟꯠ ꯑꯣꯐ ꯏꯟꯗꯤꯌꯥꯒꯤ ꯉꯁꯥꯏꯒꯤ ꯁꯦꯟꯇ꯭ꯔꯦꯜ ꯂꯤꯗꯔꯁꯤꯡꯁꯤꯅ ꯁꯥꯟꯅꯅꯤꯡꯕ ꯃꯑꯣꯡꯗ ꯁꯥꯟꯅꯗꯅ ꯂꯩꯔꯦ ꯍꯥꯏꯕꯅꯦꯕ꯫ ꯑꯣꯖꯥ ꯇꯣꯝꯆꯥ, ꯀꯩ ꯊꯝꯕꯤꯅꯤꯡꯉꯤ ꯁꯤꯗ? ꯁꯤ ꯃꯇꯥꯡꯗꯅꯦ ꯑꯩ ꯍꯥꯏꯖꯔꯤꯗꯣ꯫ ꯑꯁꯤ ꯑꯗꯨꯔꯥꯕ ꯑꯩꯈꯣꯏꯅ ꯅꯩꯅꯒꯗꯧꯔꯤꯁꯦ? ꯀꯅꯥꯅ ꯇꯧꯕꯅꯣ, ꯀꯔꯤ ꯇꯧꯕꯅꯣ? ꯍꯧꯖꯤꯛ ꯍꯧꯖꯤꯛ ꯍꯥꯏꯍꯟꯅꯤꯡꯉꯤꯁꯦ ꯀꯔꯤꯅꯣ? ꯀꯩꯅꯣ, PR ꯂꯩ ꯂꯩꯅ ꯍꯧꯖꯤꯛ ꯃꯅꯤꯄꯨꯔꯒꯤ ꯄ꯭ꯔꯖꯥꯁꯤꯡꯒꯤ ꯑꯋꯥꯕ ꯀꯣꯛꯇ꯭ꯔꯤꯁꯤ ꯀꯔꯤꯅꯣ ꯍꯥꯏꯗꯅ ꯂꯥꯎꯕꯤꯌꯣ ꯍꯥꯏꯕ꯫ ꯑꯩꯗꯤ ꯈ꯭ꯔꯤꯁꯇꯣꯐꯔ ꯇꯤꯂꯛꯅ ꯂꯥꯎꯕꯗꯣ ꯑꯗꯨꯃꯥꯏꯅ ꯂꯥꯎꯕꯤꯌꯣ ꯍꯥꯏꯕ꯫ ꯅꯤꯡꯁꯤꯡꯅꯒꯨꯝꯁꯦꯗꯤ ꯍꯥꯏꯔꯦ, ꯑꯗꯨꯒ ꯁꯨꯝ ꯅꯤꯡꯁꯤꯡꯉꯦꯕ ꯃꯣꯏꯅ꯫ ꯑꯗꯨꯒ ꯇꯧꯕꯇ ꯍꯧꯖꯤꯛ ꯍꯧꯖꯤꯛꯀꯤ ꯀꯟꯐ꯭ꯂꯤꯛꯁꯤꯗ ꯀꯔꯤꯒꯤꯅꯣ ꯍꯧꯖꯤꯛ ꯐꯥꯎꯗ ꯑꯩꯈꯣꯏꯒꯤꯀꯣ, ꯑꯩꯈꯣꯏꯒꯤ ꯅꯦꯁꯅꯦꯜ ꯍꯥꯏꯋꯦꯗ ꯐ꯭ꯔꯤ ꯃꯨꯚꯃꯦꯟ ꯂꯩꯇ꯭ꯔꯤꯁꯤ ꯀꯔꯤꯒꯤꯅꯣ? ꯂꯥꯎꯕꯤꯌꯨ, ꯑꯥꯗꯁꯨ ꯍꯥꯏꯕꯤꯌꯨ, ꯁꯨꯄ꯭ꯔꯤꯝ ꯀꯣꯔꯠꯇ ꯍꯥꯏꯕꯤꯌꯨꯕ, ꯀꯔꯤꯒꯤꯅꯣ ꯍꯧꯖꯤꯛ ꯐꯥꯎꯕ ꯐ꯭ꯔꯤ ꯃꯨꯚꯃꯦꯟ ꯂꯩꯇ꯭ꯔꯤꯕꯁꯦ ꯍꯥꯏꯅ꯫ ꯃꯈꯣꯏꯒꯤꯗꯃꯛꯇꯗꯤ ꯊꯥꯡꯒꯠꯄꯤꯅꯕ ꯂꯩ, ꯑꯩꯈꯣꯏꯒꯤꯗꯃꯛꯇꯗꯤ ꯚꯣꯠ ꯈꯣꯝꯕꯤꯅꯕꯗꯤ ꯌꯥꯝ ꯂꯩꯌꯦꯕꯀꯣ꯫ ꯑꯗꯨ ꯅꯠꯇ꯭ꯔꯒꯅ ꯃꯣꯏꯅ ꯇꯧꯕꯁꯦ ꯁꯨꯡꯌꯥ ꯌꯥꯔꯣꯏ, ꯑꯩꯈꯣꯏꯗ ꯄꯤꯔꯣ ꯄꯋꯥꯔꯁꯦ, ꯑꯩꯈꯣꯏ ꯑꯣꯏꯇꯥꯔꯗꯤ ꯁꯤ ꯇꯧꯅꯤ ꯍꯥꯏꯕꯁꯦ ꯄꯟꯕꯤꯌꯣꯕ ꯁꯤꯗ꯫ ꯍꯧꯖꯤꯛ ꯄꯟꯕꯤꯌꯣ, ꯀꯤꯍꯜꯂꯣ꯫ ꯑꯗꯨ ꯇꯧꯗꯕꯤꯗ ꯀꯔꯤꯅꯣꯕ ꯑꯩꯈꯣꯏꯒꯤ ꯃꯔꯛꯇ ꯂꯥꯛꯑꯒ ꯃꯥꯅ ꯍꯦꯛꯇ ꯉꯥꯡꯉꯤꯁꯦ? ꯃꯥꯁꯨ ꯃꯁꯥ ꯆꯍꯤ 50ꯃꯨꯛꯇ ꯁꯨꯕꯅꯤ, ꯌꯥꯝ ꯑꯉꯥꯡꯅꯤ ꯑꯃꯔꯣꯝꯗ ꯍꯥꯏꯇꯥꯔꯒꯗꯤ꯫ ꯃꯥ ꯃꯅꯤꯄꯨꯔꯒꯤ ꯍꯤꯁꯇ꯭ꯔꯤ ꯀꯌꯥꯝ ꯈꯪꯒꯦꯕ? ꯃꯅꯤꯄꯨꯔꯗ ꯊꯣꯛꯂꯛꯏꯁꯦ ꯃꯥ ꯀꯌꯥꯝ ꯀꯨꯏꯅ ꯈꯪꯉꯒꯦꯕ? ꯑꯩꯈꯣꯏꯅ ꯅꯍꯥꯟ ꯍꯥꯏꯖꯕꯗꯣ, ꯍꯧꯖꯤꯛ ꯌꯥꯝꯗꯤ ꯉꯥꯡꯉꯦ, ꯑꯥꯔꯇꯤꯀꯜ 3 ꯍꯧꯖꯤꯛꯐꯥꯎ ꯑꯦꯃꯦꯟꯃꯦꯟ ꯇꯧꯗ꯭ꯔꯤ꯫ ꯀꯔꯤꯒꯤꯅꯣ? ꯀꯅꯥꯝꯇꯅ ꯑꯦꯃꯦꯟꯃꯦꯟ ꯇꯧ ꯍꯥꯏꯅ ꯀꯅꯥꯝꯇ ꯋꯥ ꯉꯥꯡꯗ꯭ꯔꯤ꯫ ꯑꯥꯔꯇꯤꯀꯜ 371C, ꯃꯁꯤ ꯀꯔꯤꯒꯤ ꯁꯨꯝ ꯊꯝꯕꯅꯣ? ꯆꯤꯡꯇꯝ, ꯃꯅꯤꯄꯨꯔꯗ ꯆꯤꯡꯇꯝ ꯈꯥꯏꯕꯁꯤ ꯀꯔꯤꯒꯤꯅꯣ? ꯑꯩꯗꯤ ꯁꯤ ꯍꯥꯏꯇꯥꯔꯒꯗꯤ ꯑꯩꯈꯣꯏ ꯁꯥꯟꯇꯣꯏꯗꯤ ꯌꯥꯝ ꯋꯥꯔꯧꯖꯩꯑꯕ꯫ ꯃꯣꯏꯗꯤ ꯄꯣꯂꯤꯇꯤꯛꯁꯇꯩ ꯍꯧꯔꯛꯑꯕꯅꯦꯕ꯫ ꯁꯤ ꯎꯕꯤꯗꯕ꯭ꯔꯥ ꯍꯥꯏꯕ? ꯃꯅꯤꯄꯨꯔꯗ ꯆꯤꯡꯇꯝ ꯈꯥꯏꯔꯒ ꯃꯅꯤꯄꯨꯔ ꯊꯨꯒꯥꯏꯅꯕ ꯍꯣꯠꯅꯔꯤꯁꯦ ꯃꯁꯤ ꯎꯕꯤꯗꯕ꯭ꯔꯥ ꯍꯥꯏꯕ? ꯍꯦꯛ ꯎꯔꯛꯄ ꯅꯨꯃꯤꯠꯇꯗꯤ ꯃꯗꯨ ꯍꯥꯏꯕ ꯌꯥꯗꯕ꯭ꯔꯥ ꯍꯥꯏꯕ? ꯅꯣ, ꯁꯤ ꯂꯧꯊꯣꯛ꯫ ꯃꯅꯤꯄꯨꯔꯁꯦ ꯑꯦꯟꯇꯥꯌꯔꯂꯤ ꯀꯩꯅꯣꯅꯤ, ꯍꯤꯜꯅꯤ꯫ ꯃꯅꯤꯄꯨꯔ ꯆꯤꯡꯒ ꯇꯝꯒ ꯈꯥꯏꯗꯣꯛꯅꯒꯗ꯭ꯔꯣ? ꯑꯗꯨ ꯑꯣꯏꯇꯥꯔꯒꯗꯤ ꯆꯤꯡ ꯃꯇꯣꯟꯗ ꯂꯩꯕ ꯇꯝꯄꯥꯛꯁꯤꯡꯗꯣ ꯑꯗꯨ ꯀꯃꯥꯏꯅ ꯇꯧꯗꯣꯔꯤ? ꯆꯤꯡ ꯇꯝ ꯈꯥꯏꯕꯁꯤꯅ ꯃꯔꯝ ꯑꯣꯏꯗꯅ ꯑꯩꯈꯣꯏꯅ ꯇꯥꯕ ꯌꯥꯔꯤꯕꯀꯣ, ꯑꯩꯈꯣꯏ ꯀꯝꯃ꯭ꯌꯨꯅꯤꯇꯤꯅ ꯇꯥꯕ ꯌꯥꯔꯤꯁꯦ 10% ꯃꯨꯛꯇꯅꯦ ꯍꯥꯏꯔꯦ꯫ ꯁꯤꯗꯅꯦꯕ ꯑꯩ ꯍꯥꯏꯖꯩꯗꯣ꯫ ꯁꯦꯟꯇ꯭ꯔꯦꯜ ꯏꯟꯁꯇꯤꯇ꯭ꯌꯨꯠ ꯃꯌꯥꯝꯅ ꯂꯧꯁꯟꯈ꯭ꯔꯦ, ꯑꯗꯩ ꯑꯁꯥꯝ ꯔꯥꯏꯐꯜꯅ ꯃꯌꯥꯝ ꯂꯧꯁꯟꯈ꯭ꯔꯦ꯫ ꯑꯁꯥꯝ ꯔꯥꯏꯐꯜꯗ ꯀꯩꯅꯣ ꯄꯤꯊꯣꯛꯏꯕꯅꯤꯅꯦ, ꯄꯇꯥ ꯄꯤꯊꯣꯛꯏꯕꯅꯤ꯫ ꯁꯤ ꯇꯧꯀꯥꯟꯗ ꯑꯩꯈꯣꯏ ꯂꯝ ꯀꯗꯥꯏꯗ ꯂꯩꯔꯤꯒꯦꯕ? ꯑꯩꯈꯣꯏꯁꯦ ꯀꯗꯥꯏꯗ ꯍꯣꯡꯗꯣꯔꯤꯅꯣꯕ? ꯃꯁꯤ ꯎꯕꯤꯗꯕ꯭ꯔꯥꯕ? ꯃꯁꯤ ꯇꯧꯔꯛꯄ ꯃꯇꯝꯗ ꯑꯩꯈꯣꯏ ꯇꯧꯔꯣꯏ, ꯑꯩꯈꯣꯏ ꯍꯧꯒꯠꯂꯣꯏꯗ꯭ꯔꯥꯕ? ꯍꯟꯗꯛꯀꯤ ꯈ꯭ꯋꯥꯏꯗꯒꯤ ꯆꯥꯎꯅ ꯁꯣꯏꯕꯁꯦ ꯀꯔꯤꯅꯣ ꯍꯥꯏꯕ ꯃꯇꯝꯗ, ꯃꯈꯣꯏꯅꯅꯦ, ꯑꯩꯈꯣꯏ ꯁꯨꯃꯥꯏꯅ ꯇꯧꯗꯅ ꯃꯦꯖꯔ ꯀꯝꯃꯤꯇꯤ ꯑꯣꯏꯔꯤꯁꯦ ꯃꯊꯧꯅꯥ ꯑꯝꯇ ꯂꯩꯇ꯭ꯔꯕꯅꯤ, ꯑꯩꯈꯣꯏ ꯇꯛꯈꯥꯏꯔꯁꯤ, ꯑꯩꯈꯣꯏꯅ ꯇꯛꯄ ꯃꯇꯝꯗ ꯃꯣꯏꯁꯦ ꯆꯣꯡꯊꯣꯛꯄꯤꯅꯕ ꯂꯩꯇ꯭ꯔꯦꯅ ꯈꯜꯂꯨꯕꯗꯣ, ꯑꯩꯈꯣꯏꯒꯤ ꯊꯧꯅꯥ ꯐꯕ ꯑꯉꯥꯡꯁꯤꯡ ꯊꯣꯛꯂꯛꯑꯒ ꯀꯟꯈꯤꯕꯗꯣ, ꯃꯗꯨꯅꯅꯦꯕ ꯍꯧꯖꯤꯛ ꯀꯟꯐ꯭ꯂꯤꯛ ꯊꯣꯛꯏꯁꯦ꯫ ꯑꯗꯨ ꯅꯠꯇ ꯇꯥꯔꯒꯗꯤ ꯅꯍꯥꯟꯅ ꯁꯤꯔꯅꯦꯕ ꯑꯩꯈꯣꯏ꯫ ꯃꯣꯏꯅ ꯆꯤꯡꯗ ꯑꯉꯝ ꯑꯉꯝꯕ ꯃꯐꯝꯗ ꯃꯣꯏ ꯈꯨꯟ ꯃꯩ ꯊꯥꯗꯅ ꯇꯧꯕꯗꯣ, ꯑꯗꯨꯃꯛꯅꯦꯕ ꯍꯟꯗꯛ ꯇꯝꯄꯥꯛꯇ ꯇꯧꯈꯤ꯫ ꯇꯝꯄꯥꯛꯀꯤ ꯖꯒꯥꯅꯤꯅꯦ ꯆꯨꯔꯆꯥꯟꯄꯨꯔꯒꯤ ꯍꯥꯏꯗꯣ꯫ ꯑꯩꯈꯣꯏ ꯁꯣꯝ ꯅꯥꯀꯟꯗ ꯂꯥꯛꯑꯒ ꯃꯩ ꯊꯥꯔꯕꯅꯤꯅꯦ꯫ ꯑꯩꯈꯣꯏꯅ ꯁꯨꯃꯥꯏꯅ ꯇꯧꯗꯅ ꯉꯥꯛꯎꯕꯗꯣ, ꯉꯥꯛꯄꯒꯤ ꯃꯔꯥꯜꯁꯦ ꯃꯣꯏꯅ ꯀꯅꯥꯗ ꯁꯤꯒꯦ ꯍꯥꯏꯕꯗ, ꯍꯥꯟꯅꯒꯤ ꯑꯦꯛꯁ CMꯁꯤꯗ ꯁꯤꯌꯦꯕ꯫ ꯅꯪꯅ ꯇꯧꯗꯅ ꯅꯪꯒꯤ ꯃꯤ ꯁꯥꯒꯠꯂ ꯊꯝꯃꯝꯃꯦꯅ꯫ ꯅꯪꯅ ꯀꯔꯤꯒꯤ ꯅꯪꯒꯤ ꯃꯤ ꯁꯥꯒꯠꯂꯝꯕꯅꯣ ꯍꯥꯏꯗꯅ ꯇꯧꯕꯤꯔꯤꯗꯨꯗꯤ, FIR ꯄꯥꯅꯤꯅ ꯀꯤꯍꯜꯂꯤꯗꯨꯗꯤ꯫ ꯁꯤ ꯑꯩꯈꯣꯏ ꯏꯈꯪ ꯈꯪꯅꯔꯕ ꯋꯥ ꯅꯠꯇ꯭ꯔꯣ? ꯁꯤ ꯀꯔꯤ ꯀꯥꯟꯅꯒꯦ ꯍꯥꯏꯕꯅꯤꯗ꯫ ꯑꯗꯣ ꯍꯧꯖꯤꯛꯇꯤ ꯆꯪꯉꯛꯑꯦ ꯀꯣ, ꯍꯧꯖꯤꯛꯇꯤ ꯈꯔ ꯈꯔ ꯅꯦꯝꯊꯅꯔꯦ꯫ ꯅꯦꯝꯊꯅꯔꯛꯄ ꯃꯇꯝꯁꯤꯗ ꯉꯁꯥꯏꯒꯤꯀꯣ, ꯁꯤꯒꯨꯝꯕ ꯃꯥꯏꯂꯦꯖ ꯂꯧꯗꯣꯏ ꯁꯔꯨꯛꯄꯨꯗꯤ ꯌꯥꯝ ꯊꯨꯅ ꯅꯦꯝꯊꯕ ꯌꯥꯅꯅꯕ, ꯃꯈꯣꯏ ꯂꯝ ꯍꯦꯜꯂꯤꯕ ꯀꯥꯡꯕꯨꯗꯣ ꯑꯗꯨꯗ ꯀꯤꯅꯅꯕ, ꯄ꯭ꯔꯖꯥꯁꯤꯡ ꯅꯨꯡꯁꯤꯅꯅꯕ ꯋꯥ ꯑꯣꯏꯅ ꯉꯥꯡꯕꯤꯌꯣꯕ꯫ ꯑꯩꯈꯣꯏ ꯑꯣꯏꯇꯥꯔꯒꯗꯤ ꯑꯩ ꯁꯤ ꯇꯧꯖꯒꯦ ꯍꯥꯏꯌꯣꯕ꯫ ꯃꯥꯅ ꯐꯠꯇꯦ ꯍꯥꯏꯕꯗꯨꯗꯤ ꯃꯣꯏ ꯐꯠꯇꯦ ꯂꯩꯕꯅꯤ꯫ ꯇꯁꯦꯡꯅ ꯍꯥꯏꯇꯥꯔꯒꯗꯤ ꯑꯩ ꯀꯩꯅꯣꯝ ꯍꯥꯏꯖꯒꯦꯕ, ꯀꯪꯒ꯭ꯔꯦꯁ ꯐꯠꯇꯦꯅ BJP ꯄꯨꯔꯛꯈꯤꯕ ꯅꯠꯇꯦꯕ꯫ ꯀꯪꯒ꯭ꯔꯦꯁꯅ ꯃꯈꯣꯏ ꯃꯁꯦꯟ ꯄꯋꯥꯔ ꯃꯨꯟꯅꯕꯗ ꯅꯨꯡꯁꯤꯅꯗꯕꯗꯤ BJP ꯆꯪꯈꯤꯕꯅꯦꯕ꯫ ꯑꯍꯥꯟꯕ ꯇꯥꯝꯗ ꯀꯩꯅꯣ, ꯀꯪꯒ꯭ꯔꯦꯁ ꯀꯌꯥ ꯀꯥꯒꯦ? ꯀꯪꯒ꯭ꯔꯦꯁꯀꯤ ꯑꯀꯥꯕ ꯑꯃ BJPꯗ ꯋꯥꯁꯛꯈꯤꯕꯗꯤ ꯃꯣꯏ ꯀꯩꯝꯇ ꯀꯝꯄ꯭ꯂꯦꯟ ꯇꯧꯕ ꯅꯠꯇꯦ꯫ ꯃꯔꯝꯗꯤ ꯑꯩꯈꯣꯏ ꯄꯥꯏꯗꯕꯅ ꯐꯔꯦ ꯈꯟꯈ꯭ꯔꯕꯅꯦꯕ꯫ ꯃꯇꯝꯗꯨꯗ BJP ꯀꯌꯥ ꯀꯥꯏ? 20 ꯐꯥꯅ ꯀꯥꯔꯝꯃꯣꯏꯗ꯫ ꯑꯗꯨꯅ ꯒꯣꯔꯃꯦꯟ ꯄꯥꯏꯈ꯭ꯔꯤꯕꯅꯦꯕ꯫ ꯑꯁꯤ ꯑꯍꯥꯟꯕ ꯇꯥꯝꯗꯨꯗꯤ ꯀꯪꯒ꯭ꯔꯦꯁ ꯐꯠꯇ꯭ꯔꯦꯅ BJPꯗ ꯄꯤꯈꯤꯕ ꯅꯠꯇꯦ꯫ ꯁꯦꯀꯦꯟ ꯇꯥꯝꯗꯗꯤ BJPꯅ ꯐꯩꯅ BJPꯗ ꯄꯤꯕꯅꯦꯕ꯫ ꯃꯁꯤꯁꯨ ꯑꯩꯈꯣꯏ ꯈꯪꯕ ꯐꯩꯌꯦꯕ꯫ ꯑꯗꯨꯅ ꯇꯁꯦꯡꯅ ꯍꯧꯖꯤꯛ ꯀ꯭ꯔꯤꯁꯇꯣꯐꯔ ꯇꯤꯂꯛ ꯌꯥꯝ ꯐꯩ, ꯃꯥ ꯇꯥꯃꯤꯜ ꯅꯥꯗꯨꯗꯒꯤ ꯂꯥꯛꯄꯅꯤ ꯀꯣ꯫ ꯑꯗꯨ ꯃꯥ ꯈꯔ ꯃꯨꯟꯅ ꯌꯦꯡꯍꯟꯅꯤꯡꯉꯤ꯫ ꯃꯥ ꯅꯣꯔꯠ ꯏꯁꯀꯤ ꯏꯟꯆꯥꯔꯖꯅꯤ꯫ ꯅꯥꯒꯥꯂꯦꯟꯗ ꯀꯔꯤ ꯍꯥꯏꯖꯤꯜꯂꯝꯗꯧꯔꯤ, ꯑꯩꯈꯣꯏ ꯁꯤꯗ ꯀꯔꯤ ꯍꯥꯏꯖꯤꯜꯂꯝꯗꯧꯔꯤ, ꯁꯤ ꯈꯔ ꯌꯦꯡꯕ ꯐꯩ꯫ ꯗꯤꯚꯥꯏꯠ ꯑꯦꯟ ꯔꯨꯜꯒꯤ ꯑꯣꯖꯥꯁꯤ ꯀꯅꯥꯅꯣ ꯍꯥꯏꯕꯗ ꯑꯩꯈꯣꯏ ꯏꯈꯪ ꯈꯪꯅꯔꯦ꯫ BJPꯁꯦ 1982ꯗ ꯄꯣꯛꯄ ꯑꯉꯥꯡꯅꯤ ꯀꯣ꯫ ꯍꯦꯛ ꯍꯧꯕꯗꯒꯤ ꯂꯥꯛꯄꯗꯨꯗꯤ ꯗꯤꯚꯥꯏꯠ ꯑꯦꯟ ꯔꯨꯜꯒꯤ ꯃꯥꯁꯇꯔꯁꯤꯗꯤ ꯀꯪꯒ꯭ꯔꯦꯁꯅꯤ꯫ Congress is a master of divide and rule. ꯃꯣꯏ ꯕ꯭ꯔꯤꯇꯤꯁꯀꯤ ꯂꯤꯒꯦꯁꯤꯁꯨ ꯃꯣꯏꯅ ꯂꯧꯍꯧꯕꯅꯤ꯫ ꯑꯗꯨꯃꯛꯇꯅꯕꯨ ꯑꯩꯈꯣꯏ ꯅꯣꯔꯠ ꯏꯁꯇ ꯉꯁꯥꯏꯒꯤ ꯃꯣꯏꯅ ꯁꯤꯛꯁ ꯁꯦꯗꯨꯜ ꯊꯝꯖꯤꯜꯂꯒ ꯑꯩꯈꯣꯏ ꯑꯃꯠꯇ ꯇꯤꯟꯅꯕ ꯌꯥꯍꯟꯗ꯭ꯔꯤꯁꯤꯅꯦ꯫ ꯁꯤꯛꯁ ꯁꯦꯗꯨꯜꯒꯨꯝꯕ ꯑꯝꯇ ꯃꯣꯏ ꯃꯄꯥꯟꯗ ꯊꯝꯕ꯭ꯔꯣ ꯅꯣꯔꯠ ꯏꯁꯇ? ꯍꯣꯏ꯫ ꯑꯗꯨꯅ ꯑꯩꯈꯣꯏ ꯀꯝꯃꯨꯅꯤꯇꯤ ꯈꯨꯗꯤꯡꯒꯤ ꯇꯣꯉꯥꯟ ꯇꯣꯉꯥꯟꯕ ꯂꯝ ꯄꯤꯈꯠꯂꯛꯏꯁꯤꯗꯤ ꯑꯩꯈꯣꯏ ꯀꯔꯝ ꯀꯥꯟꯗ ꯇꯤꯟꯅꯗꯧꯔꯤ? ꯀꯔꯝ ꯀꯥꯟꯗ ꯅꯣꯔꯠ ꯏꯁꯁꯦ ꯀꯔꯝ ꯀꯥꯟꯗ ꯌꯨꯅꯤꯇꯤ ꯑꯣꯏꯒꯗꯧꯔꯤꯕ? ꯃꯣꯏ ꯑꯥꯗ ꯂꯩꯕ꯭ꯔꯥꯅꯦ? ꯃꯣꯏ ꯑꯥꯗ ꯃꯣꯏꯒꯤ ꯀꯝꯃꯨꯅꯤꯇꯤꯒꯤ ꯃꯇꯨꯡ ꯏꯟꯅ ꯂꯝ ꯄꯤꯕ꯭ꯔꯥꯕ? ꯁꯤꯗ ꯀꯝꯃꯨꯅꯤꯇꯤꯒꯤ ꯃꯇꯨꯡ ꯏꯟꯅ ꯂꯝ ꯄꯤꯕꯁꯤ ꯀꯔꯤꯒꯤꯅꯣ? ꯑꯣꯀꯦ꯫ ꯑꯗꯨꯅꯗꯤ ꯑꯩꯈꯣꯏꯅ ꯍꯥꯏꯖꯅꯤꯡꯕ ꯃꯇꯝꯗ ꯍꯧꯖꯤꯛꯇꯤ ꯁꯣꯂꯨꯁꯟ ꯄꯤꯕꯤꯌꯣꯕ꯫ ꯁꯣꯂꯨꯁꯟ ꯄꯤꯁꯤ, ꯅꯠꯇ꯭ꯔꯒꯅ ꯃꯣꯏꯅ ꯇꯧꯔꯤꯁꯤ ꯄꯦꯟꯗꯦ, ꯑꯩ ꯑꯣꯏꯇꯥꯔꯗꯤ ꯑꯩ ꯁꯨꯃꯥꯏꯅ ꯇꯧꯅꯤ ꯍꯥꯏꯕꯁꯨ ꯐꯣꯡꯗꯣꯛꯄꯤꯌꯨ꯫ ꯆꯩꯅꯕ ꯈꯛꯇꯅꯗꯤ ꯀꯥꯟꯅꯗꯦ ꯀꯣ꯫ ꯑꯦꯂꯤꯒꯦꯁꯟꯒꯤ ꯃꯍꯨꯠꯇ ꯁꯖꯦꯁꯟ꯫ ꯁꯖꯦꯁꯟ ꯄꯤꯕꯤꯌꯨ꯫ ꯑꯗꯨ ꯁꯖꯦꯁꯟꯗꯨꯗꯅꯦꯕ ꯄ꯭ꯔꯖꯥꯅ ꯃꯣꯏꯅ ꯐꯩꯌꯦꯅ ꯃꯣꯏꯗ ꯑꯩꯈꯣꯏꯅ ꯄꯨꯔꯛꯀꯗꯣꯏꯁꯦ꯫ ꯑꯗꯨ ꯅꯠꯇ ꯇꯥꯔꯒꯗꯤ ꯍꯧꯖꯤꯛꯁꯦ ꯑꯩꯈꯣꯏꯁꯨ ꯌꯥꯎꯅ ꯑꯩꯈꯣꯏ ꯃꯅꯤꯄꯨꯔꯒꯤ ꯐ꯭ꯌꯨꯆꯔꯁꯤꯗꯤ ꯂꯣꯏꯔꯦꯗ ꯀꯣꯏꯅ ꯍꯥꯏꯕꯗꯣ ꯑꯗꯨꯃꯥꯏꯅ ꯂꯥꯛꯑꯦꯕ꯫ ꯑꯗꯣ ꯍꯧꯖꯤꯛꯇꯤ ꯇꯁꯦꯡꯅ ꯍꯥꯏꯇꯥꯔꯒꯗꯤ ꯑꯩꯗꯤ ꯅꯍꯥꯟꯁꯨ ꯍꯥꯏꯖꯈ꯭ꯔꯦ, BJPꯒꯤ ꯀꯣ ꯃꯦꯖꯣꯔꯤꯇꯤ ꯑꯣꯏꯕ MLAꯁꯤꯡꯁꯦ ꯄꯨꯟꯁꯤꯟꯅꯕꯤꯌꯨ, ꯃꯈꯣꯏꯒꯤ ꯀꯣ ꯂꯤꯗꯔꯁꯤꯞ ꯃꯨꯟꯅꯕꯤꯒꯅꯨ꯫ ꯏꯟ ꯑꯦꯅꯤ ꯀꯦꯁ ꯌꯦꯡꯁꯤ, ꯄ꯭ꯔꯖꯥꯒꯤꯗꯃꯛꯇ ꯌꯦꯡꯉꯒ ꯃꯗꯨꯃꯗꯤ ꯌꯦꯡꯁꯤ꯫ ꯑꯗꯨ ꯅꯠꯇ ꯇꯥꯔꯒꯗꯤ ꯍꯧꯖꯤꯛ ꯑꯩꯈꯣꯏꯒꯤ ꯀꯣ ꯀꯩꯅꯣ PR ꯁꯥꯡꯗꯕ ꯁꯤ ꯌꯥꯝ ꯅꯛꯅ ꯂꯩꯔꯦ꯫ ꯀꯩꯒꯨꯝꯕ ꯁꯨꯝ ꯕꯦꯔꯥ ꯕꯦꯔꯤ ꯇꯧꯅ ꯂꯩ ꯇꯥꯔꯒꯗꯤ ꯃꯗꯨꯗꯤ ꯏꯃꯔꯖꯦꯟꯁꯤ ꯅꯠꯇ꯭ꯔꯗꯤ ꯌꯥꯔꯣꯏꯗꯅꯤ, ꯇꯥꯝꯅꯤꯟꯗꯁꯨ ꯍꯟꯖꯤꯟ ꯍꯟꯖꯤꯟ ꯍꯥꯏꯕꯤꯔꯤꯗꯨꯅꯤ꯫ ꯑꯗꯨ ꯑꯣꯏꯇꯥꯔꯒꯗꯤ ꯋꯥꯟꯁ ꯏꯃꯔꯖꯦꯟꯁꯤ ꯂꯥꯎꯊꯣꯛꯈꯤ ꯇꯥꯔꯒꯗꯤ ꯄꯋꯥꯔꯁꯤꯗꯤ ꯈꯪꯉꯦ꯫ ꯄꯥꯏꯈꯤꯕ ꯃꯤꯅ ꯁꯨꯡꯊꯥ ꯊꯥꯗꯣꯛꯅꯤꯡꯗꯦꯕ꯫ ꯗꯦꯃꯣꯀ꯭ꯔꯦꯁꯤ ꯆꯠꯄꯒꯤ ꯀꯟꯁꯇꯤꯇ꯭ꯌꯨꯁꯟ ꯂꯩꯕꯒꯤ ꯃꯣꯏ ꯏꯂꯦꯛꯇꯦꯠ ꯒꯣꯔꯃꯦꯟꯁꯦ ꯂꯥꯛꯄꯩ ꯋꯥꯅꯦꯕ꯫ ꯑꯗꯨ ꯅꯠꯇ ꯇꯥꯔꯒꯗꯤ ꯋꯥꯟꯁ ꯒꯣꯔꯃꯦꯟ ꯄꯋꯥꯔ ꯄꯥꯏꯈꯤꯕ ꯑꯃꯅ ꯄꯥꯏꯅꯤꯡꯕꯁꯤꯗꯤꯀꯣ, ꯃꯁꯤꯗꯤ ꯑꯗꯨꯝ ꯃꯤꯑꯣꯏꯕꯒꯤ ꯍꯧꯅꯁꯥꯅꯦꯕꯀꯣ꯫ ꯑꯗꯨꯅ ꯏꯃꯔꯖꯦꯟꯁꯤ ꯂꯥꯎꯊꯣꯛꯈꯤꯕ ꯇꯥꯔꯒꯗꯤ 2027ꯗ ꯏꯂꯦꯛꯁꯟ ꯇꯧꯕꯒꯤ ꯋꯥꯐꯝ ꯁꯨꯡꯂꯩ ꯂꯩꯇꯦ꯫ ꯈꯠꯅꯕꯁꯨ ꯁꯨꯡꯂꯦꯞ ꯂꯦꯞꯄꯣꯏ꯫ ꯃꯔꯝꯗꯤ ꯀꯩꯅꯣ, ꯌꯣꯡꯅ ꯇꯟ ꯌꯦꯟꯕ ꯍꯥꯏꯕꯁꯦ ꯑꯅꯤꯃꯛ ꯃꯥꯡꯉꯒ ꯍꯟꯈꯤꯕ ꯅꯠꯇꯅ ꯎꯄꯥꯏ ꯂꯩꯇꯦ꯫ ꯑꯗꯨꯅ ꯃꯁꯤ ꯑꯩꯈꯣꯏ ꯀꯣ, ꯑꯩꯈꯣꯏ ꯃꯁꯦꯟ ꯈꯪꯅꯒꯗꯕꯅꯤ꯫ ꯑꯗꯨꯅ ꯁꯤꯗꯩꯁꯤꯗ ꯌꯥꯝꯅ ꯀꯣ, ꯑꯩꯈꯣꯏꯒꯤ ꯑꯣꯄꯟꯗꯁꯨ ꯌꯥꯝꯅ ꯍꯦꯟꯅ ꯅꯩꯅꯕꯒꯤ ꯐꯠꯇꯕꯁꯨ ꯑꯗꯨꯝ ꯂꯩ꯫ ꯑꯩꯗꯤ ꯍꯥꯏꯖꯅꯤ, ꯃꯁꯤ ꯑꯣꯄꯟꯗ ꯅꯩꯅꯕ ꯐꯠꯇꯕ ꯄꯣꯠ ꯌꯥꯝ ꯂꯩꯌꯦꯅꯀꯣ꯫ ꯑꯗꯨꯅ ꯍꯧꯖꯤꯛ ꯌꯥꯝ ꯁꯝꯅ ꯍꯥꯏꯔꯕꯗ, ꯍꯧꯖꯤꯛ ꯇꯁꯦꯡꯅ ꯍꯥꯏꯇꯥꯔꯒꯗꯤ, ꯑꯗꯨ ꯑꯗꯥꯒꯤ ꯋꯥꯁꯤ ꯇꯣꯛꯁꯤ ꯀꯣ, ꯑꯩꯈꯣꯏꯒꯤ ꯃꯅꯤꯄꯨꯔꯒꯤ ꯈꯟꯁꯤ꯫ ꯃꯅꯤꯄꯨꯔꯒꯤ ꯈꯟꯁꯤ, ꯃꯅꯤꯄꯨꯔꯁꯦ ꯃꯅꯤꯄꯨꯔ ꯑꯣꯏꯅ ꯂꯩꯁꯤ꯫ ꯍꯥꯟꯅ ꯅꯨꯡꯁꯤ ꯆꯥꯟꯅꯅ ꯂꯩꯔꯛꯄ ꯅꯤꯡꯊꯧ ꯄꯥꯜꯂꯤꯉꯩꯗ ꯀꯩꯁꯨ ꯊꯣꯏꯗꯣꯛꯄ ꯌꯥꯝꯅ ꯍꯦꯟꯅ ꯆꯥꯎꯅ ꯀꯣ, ꯏꯊꯅꯤꯛ ꯃꯅꯨꯡꯗ ꯈꯠꯅꯕ ꯇꯨꯅꯕ ꯂꯩꯇꯦ꯫ ꯀꯣꯟꯅ ꯗꯦꯃꯣꯀ꯭ꯔꯦꯁꯤ ꯆꯠꯂꯀꯥꯟꯗ ꯂꯥꯛꯄꯅꯤ꯫ ꯑꯗꯨꯅ ꯍꯥꯟꯅꯒꯤꯗꯣ ꯑꯩꯈꯣꯏ ꯍꯟꯖꯤꯟꯅꯅꯕ ꯑꯩꯈꯣꯏ ꯍꯣꯠꯅꯁꯤ ꯍꯥꯏꯕꯁꯦ ꯑꯩ ꯑꯍꯥꯟꯕ ꯔꯥꯎꯟꯗ ꯍꯥꯏꯖꯒꯦ꯫ Thank you very much, ꯖꯇꯣꯝꯆꯥ꯫ ꯖꯇꯣꯝꯆꯥ, ꯍꯧꯖꯤꯛꯁꯤ ꯑꯩꯈꯣꯏꯒꯤ ꯅꯦꯁꯅꯦꯜ ꯄꯥꯔꯇꯤ ꯑꯅꯤꯁꯤ ꯃꯤꯌꯥꯝꯅ ꯄꯥꯝꯗ꯭ꯔꯦ꯫ ꯑꯗꯨꯃꯛꯄꯨ ꯂꯩꯔꯤꯕ ꯃꯅꯤꯄꯨꯔꯒꯤ ꯁꯃꯁ꯭ꯌꯥꯁꯦ ꯑꯗꯨꯛꯀꯤ ꯃꯇꯤꯛ ꯌꯥꯝꯈ꯭ꯔꯦ꯫ ꯌꯥꯝꯃꯒꯁꯨ ꯑꯃꯨꯛ ꯑꯩꯈꯣꯏꯒꯤ ꯄꯥꯕꯨꯡꯅꯁꯨ ꯉꯁꯥꯏ ꯍꯥꯏꯕꯤꯔꯝꯕꯗꯨꯅꯤ, BJPꯅ ꯑꯩꯈꯣꯏꯒꯤ ꯗꯤꯚꯥꯏꯠ ꯑꯦꯟ ꯔꯨꯜ ꯄꯣꯂꯤꯁꯤꯁꯦ ꯁꯥꯟꯅꯔꯦ꯫ ꯁꯥꯟꯅꯔꯦ ꯍꯥꯏꯕꯁꯦ ꯈꯪꯅ ꯈꯪꯅ ꯑꯩꯈꯣꯏꯁꯦ ꯀꯔꯤꯁꯨ ꯇꯧꯕ ꯉꯝꯗꯕꯒꯤ ꯐꯤꯕꯝꯁꯤꯗꯅꯦꯕ ꯂꯩꯔꯤꯁꯦ꯫ ꯑꯗꯨ ꯑꯣꯏꯕ ꯇꯥꯔꯒꯗꯤ ꯃꯤꯌꯥꯝꯅ ꯄ꯭ꯔꯤ ꯃꯔꯖꯔ ꯁ꯭ꯇꯦꯇꯁꯇ ꯍꯟꯖꯟꯕꯅ ꯐꯔꯅꯤ ꯍꯥꯏꯕꯁꯨ ꯍꯦꯛ ꯍꯦꯛ ꯍꯥꯏꯅꯩꯌꯦꯕ꯫ ꯑꯗꯨꯕꯨ ꯍꯧꯖꯤꯛ ꯑꯩꯈꯣꯏꯒꯤ ꯑꯣꯖꯥ ꯁꯥꯟꯇꯅ ꯊꯝꯕꯤꯔꯤꯕ ꯋꯥꯔꯣꯜꯗꯨꯒꯤ ꯃꯇꯨꯡ ꯏꯟꯅꯗꯤ ꯄ꯭ꯔꯤ ꯃꯔꯖꯔ ꯁ꯭ꯇꯦꯇꯁꯇ ꯍꯟꯖꯤꯟꯕꯁꯨ ꯑꯣꯖꯥ ꯋꯥꯒꯅꯤ ꯍꯥꯏꯅ ꯈꯜꯂꯤ꯫ ꯑꯗꯨꯗꯨꯅ ꯑꯣꯖꯥ ꯇꯣꯝꯆꯥꯗ ꯑꯩꯅ ꯂꯥꯛꯆꯅꯤꯡꯕ ꯋꯥꯐꯝꯗꯤ, ꯑꯣꯖꯥ, ꯍꯧꯖꯤꯛꯀꯤ ꯂꯩꯔꯤꯕ ꯐꯤꯕꯝꯁꯤꯗ ꯑꯩꯈꯣꯏꯁꯤ 1949ꯗ ꯏꯟꯗꯤꯌꯥꯗꯗꯤ ꯃꯔꯖ ꯇꯧꯈ꯭ꯔꯦ꯫ ꯑꯗꯨ ꯑꯣꯏꯕ ꯇꯥꯔꯒꯁꯨ ꯈꯔ ꯈꯖꯤꯛꯇꯪ ꯏꯟꯗꯤꯌꯥꯅ ꯑꯩꯈꯣꯏꯁꯦ ꯗꯤꯚꯥꯏꯗ ꯑꯦꯟ ꯔꯨꯜ ꯄꯣꯂꯤꯁꯤꯁꯦ ꯑꯗꯨꯃꯛ ꯁꯥꯟꯅꯗꯅ ꯂꯩꯔꯦ ꯍꯥꯏꯕꯁꯦ ꯄꯦꯟꯗꯕꯒꯤ ꯈꯣꯜꯂꯥꯎꯗꯤ ꯑꯗꯨꯃꯛ ꯂꯥꯎꯕ꯫ ꯁꯤꯒꯤ ꯄ꯭ꯔꯣꯕ꯭ꯂꯦꯝꯁꯤꯒꯤ ꯁꯣꯂꯨꯁꯟꯗꯤ ꯀꯔꯝꯍꯥꯏꯅ ꯇꯧꯒꯗꯒꯦ ꯍꯥꯏꯕꯗꯤ ꯈꯪꯗꯕ꯫ ꯁꯤ ꯑꯩꯈꯣꯏ ꯀꯔꯤꯒꯨꯝꯕ ꯁꯝꯊꯤꯡ ꯑꯩꯈꯣꯏ ꯁ꯭ꯇ꯭ꯔꯦꯇꯦꯖꯤ ꯑꯃꯗꯤ ꯇꯧꯐꯝ ꯊꯣꯛꯄ꯭ꯔꯅ ꯈꯜꯂꯤ꯫ ꯃꯁꯤꯒꯤ ꯁ꯭ꯇ꯭ꯔꯦꯇꯦꯖꯤꯁꯤ ꯄꯣꯂꯤꯇꯤꯁꯤꯌꯟꯁꯤꯡ ꯑꯣꯏꯔꯣ, ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯕꯨ ꯑꯣꯏꯔꯣ, ꯃꯁꯤ ꯇꯉꯥꯏ ꯐꯗꯅ ꯍꯧꯖꯤꯛ ꯁꯤꯒꯤ ꯐꯤꯕꯝꯁꯤꯗ ꯑꯩꯈꯣꯏ ꯃꯅꯤꯄꯨꯔꯤꯁꯤꯡꯁꯦ ꯇꯉꯥꯏ ꯐꯗꯅ ꯀꯔꯤ ꯇꯧꯕ ꯃꯊꯧ ꯇꯥꯏ ꯍꯥꯏꯅ ꯈꯜꯂꯤ, ꯑꯣꯖꯥ ꯇꯣꯝꯆꯥꯒꯤ ꯄꯣꯏꯟ ꯑꯣꯐ ꯚ꯭ꯌꯨꯗ? ꯑꯩ ꯀꯩꯝꯇ ꯍꯥꯏꯖꯒꯦ꯫ ꯑꯗꯨ ꯈꯨꯝꯗ꯭ꯔꯤꯉꯩꯗ ꯑꯩ ꯉꯁꯥꯏ ꯀꯩꯝꯇ ꯁꯦꯡꯗꯣꯛꯍꯧꯒꯦ꯫ ꯑꯩꯈꯣꯏꯒꯤ ꯃꯦꯗꯤꯀꯦꯜ ꯀꯣꯂꯦꯖꯁꯦ, ꯃꯅꯤꯄꯨꯔ ꯃꯦꯗꯤꯀꯦꯜ ꯀꯣꯂꯦꯖ ꯍꯥꯏꯕꯅꯤ, ꯃꯥ ꯏꯅꯣꯒ꯭ꯔꯦꯁꯟ ꯇꯧꯕꯁꯦ ꯑꯥꯒꯁ 17, ꯅꯠꯇꯦ, ꯃꯦ 22, 1972ꯗ ꯐꯥꯎꯟꯗꯦꯁꯟ ꯁ꯭ꯇꯣꯟꯁꯦꯀꯣ, ꯚꯤ.ꯀꯦ. ꯅꯦꯍꯔꯨ ꯃꯇꯝꯗꯨꯒꯤ ꯒꯣꯕꯔꯅꯔꯅ ꯇꯧꯕꯤ꯫ ꯑꯗꯨꯒ ꯐꯣꯔꯃꯦꯜ ꯏꯅꯣꯒ꯭ꯔꯦꯁꯟꯗꯤ ꯑꯥꯒꯁ 17, 1972ꯗ ꯆꯤꯐ ꯃꯤꯅꯤꯁꯇꯔ ꯃꯨꯍꯝꯃꯗ ꯑꯂꯤꯃꯨꯗꯤꯟꯅ ꯇꯧꯋꯦꯕ꯫ ꯑꯗꯨ ꯑꯣꯏ ꯇꯥꯔꯒꯗꯤ ꯑꯂꯤꯃꯨꯗꯤꯟꯁꯦ ꯀꯅꯥꯒꯤ ꯆꯤꯐ ꯃꯤꯅꯤꯁꯇꯔꯅꯣ? ꯑꯦꯟ.ꯄꯤ.ꯄꯤꯒꯤ ꯆꯤꯐ ꯃꯤꯅꯤꯁꯇꯔꯅꯦꯕꯀꯣ꯫ ꯑꯗꯨꯅ ꯐꯦꯛꯁꯤ ꯈꯔ ꯈꯔ ꯃꯨꯟꯅ ꯌꯦꯡꯕꯤꯌꯨ꯫ ꯃꯃꯥꯡꯗꯩ ꯍꯧꯕꯅꯦ꯫ ꯅꯠꯇꯦꯅꯦ, ꯁꯧꯕꯗ ꯇꯣꯉꯥꯟꯕ ꯑꯃꯅꯤ꯫ ꯃꯥ ꯂꯥꯛꯇ꯭ꯔꯤꯉꯩꯗꯒꯤ ꯍꯧꯕꯅꯦ, ꯃꯥꯒꯤ ꯑꯂꯤꯃꯨꯗꯤꯟ ꯅꯨꯡ ꯌꯨꯡꯕꯁꯦ, ꯂꯥꯛꯇ꯭ꯔꯤꯉꯩꯗꯒꯤ꯫ ꯅꯨꯡ ꯌꯨꯡꯕꯁꯦ, ꯅꯨꯡ ꯌꯨꯡꯕ ꯐꯣꯔꯃꯦꯜ ꯏꯅꯣꯒ꯭ꯔꯦꯁꯟꯁꯦ ꯃꯨꯍꯝꯃꯗ ꯑꯂꯤꯃꯨꯗꯤꯟꯅ ꯇꯧꯖꯔꯝꯃꯦꯕ ꯀꯣ꯫ ꯑꯗꯣ ꯑꯩꯈꯣꯏꯅ ꯃꯥꯒꯤ ꯃꯃꯤꯡ ꯊꯥꯕꯗꯨꯗ, "ꯅꯪ ꯃꯇꯝꯗ ꯅꯠꯇꯦ, ꯇꯧꯈ꯭ꯔꯦꯅ" ꯃꯥꯏꯗꯣ ꯂꯧꯊꯣꯛꯀꯗ꯭ꯔꯥ? ꯃꯥꯏ ꯃꯇꯝꯗ ꯊꯣꯛꯑꯕ ꯃꯨꯚꯃꯦꯟꯗꯨꯗꯤ ꯂꯤꯡꯈꯠꯄꯒꯤ ꯋꯥꯔꯤꯗꯤ ꯍꯥꯟꯅ ꯂꯩꯈ꯭ꯔꯦꯕ꯫ ꯍꯥꯟꯅ ꯂꯩꯔꯦ꯫ ꯉꯁꯥꯏꯒꯤ ꯀꯩꯅꯣꯗꯨꯗꯤ ꯐꯦꯛꯁꯦ ꯊꯝꯁꯤ, ꯃꯤꯅ ꯇꯧꯔꯝꯕꯗꯨꯗꯤ ꯑꯩꯈꯣꯏ ꯈꯪꯁꯦ ꯍꯥꯏꯕꯅꯤꯗ꯫ ꯁꯤꯃꯀꯣ, ꯁꯤꯃ ꯂꯩꯔꯦ꯫ ꯑꯗꯨꯒ ꯍꯧꯖꯤꯛꯀꯤ ꯃꯇꯥꯡꯁꯤꯗ ꯑꯩꯅ ꯍꯥꯏꯖꯕꯗ, ꯍꯧꯖꯤꯛ ꯕꯤ.ꯖꯦ.ꯄꯤꯅ ꯗꯤꯚꯥꯏꯠ ꯑꯦꯟ ꯔꯨꯜ ꯇꯧꯏ ꯍꯥꯏꯕꯗꯤ ꯑꯩꯗꯤ ꯍꯥꯏꯖꯔꯣꯏꯀꯣ꯫ ꯃꯔꯝꯗꯤ ꯃꯣꯏꯗꯤ ꯌꯥꯝ ꯊꯦꯡꯅ ꯂꯥꯛꯄ ꯄ꯭ꯂꯦꯌꯔꯅꯤ ꯃꯅꯤꯄꯨꯔꯁꯤꯗꯀꯣ꯫ ꯃꯣꯏꯗꯤ ꯇꯁꯦꯡꯅ ꯍꯥꯏꯇꯥꯔꯗꯤ ꯏꯟꯗꯤꯌꯥꯁꯤ ꯄꯨꯟꯁꯤꯟꯒꯦ ꯍꯥꯏꯕ ꯀꯥꯡꯕꯨ ꯑꯃꯅꯤ꯫ ꯍꯧꯖꯤꯛ ꯃꯣꯏꯅ ꯀꯔꯤꯒꯨꯝꯕ ꯃꯇꯝ ꯑꯃꯗ ꯁꯣꯏꯔꯝ ꯇꯥꯔꯒꯁꯨ ꯍꯧꯖꯤꯛ ꯃꯣꯏꯁꯦ ꯁꯣꯏꯕꯁꯤ ꯌꯥꯝ ꯀꯟꯅ ꯁꯦꯡꯗꯣꯛꯅꯕ ꯍꯣꯠꯅꯔꯤ꯫ ꯑꯩꯈꯣꯏ ꯑꯣꯖꯥ ꯇꯣꯝꯆꯥ, ꯑꯝꯇꯪ ꯑꯩ ꯃꯔꯛ ꯑꯝꯇꯒ ꯊꯠꯆꯒꯦ꯫ ꯕꯤ.ꯖꯦ.ꯄꯤꯅ ꯏꯟꯗꯤꯌꯥꯁꯤ ꯄꯨꯟꯅ ꯄꯨꯟꯁꯤꯟꯒꯦ ꯍꯥꯏꯇꯥꯔꯒꯗꯤ ꯃꯈꯣꯏꯒꯤꯁꯦ one nation, one language, one religion ꯍꯥꯏꯕ ꯑꯃꯈꯛꯇꯤ ꯂꯩꯀꯣ, ꯑꯣꯖꯥ ꯇꯣꯝꯆꯥ꯫ One vote. ꯁꯤꯒꯤ ꯃꯇꯥꯡꯁꯦ ꯑꯩ ꯀꯩꯅꯣꯝ ꯍꯥꯏꯖꯒꯦ꯫ ꯁꯤꯒꯤ ꯁ꯭ꯂꯣꯒꯥꯟꯁꯤꯃꯗꯤ ꯂꯩꯔꯤ꯫ ꯁꯤꯒꯤ ꯁ꯭ꯂꯣꯒꯥꯟꯁꯤ ꯂꯩꯖꯁꯅꯨ, ꯑꯗꯨꯗꯤ ꯃꯣꯏ ꯃꯣꯏ ꯑꯄꯥꯝꯕꯗꯨꯅꯤ꯫ ꯑꯗꯨꯒ ꯇꯁꯦꯡꯅ ꯍꯥꯏ ꯇꯥꯔꯗꯤ ꯒꯣꯔꯃꯦꯟ ꯑꯣꯏꯅ ꯄꯥꯜꯂꯛꯄ ꯃꯇꯝꯗ BJP ꯄꯥꯔꯇꯤꯁꯤꯅ ꯇꯣꯉꯥꯟꯕ ꯑꯃꯅꯤꯗꯅ, ꯄꯥꯔꯇꯤꯒꯤ ꯏꯗꯤꯑꯣꯂꯣꯖꯤꯁꯤꯅ ꯇꯣꯉꯥꯟꯕ ꯑꯃꯅꯤ꯫ ꯋꯥꯟꯁ ꯒꯣꯔꯃꯦꯟ ꯆꯪꯈꯤ ꯇꯥꯔꯒꯗꯤ ꯄꯥꯔꯇꯤꯅ ꯄꯥꯝꯕꯁꯤꯡꯁꯤ ꯂꯣꯏꯅ ꯇꯧꯕ ꯌꯥꯗꯦ꯫ ꯃꯔꯝꯗꯤ ꯀꯩꯅꯣꯗ, ꯃꯥꯅ ꯄꯥꯔꯇꯤꯒꯤ ꯑꯣꯏꯔꯤꯉꯩꯗꯗꯤ ꯃꯥ ꯃꯌꯥꯝ ꯍꯥꯏꯕ ꯌꯥꯏ, ꯒꯣꯔꯃꯦꯟ ꯄꯥꯏꯕ ꯃꯇꯝꯗꯗꯤ ꯃꯥ ꯐꯣꯔ the hall ꯅꯦꯁꯟꯅꯦꯕ꯫ ꯑꯗꯨꯅꯅꯦꯕ ꯋꯥꯟꯁ ꯒꯣꯔꯃꯦꯟ ꯄꯥꯏꯕ ꯃꯇꯝꯗꯗꯤ ꯉꯁꯥꯏꯒꯤ ꯃꯈꯣꯏꯒꯤ ꯀꯩꯅꯣꯗ ꯃꯦꯅꯤꯐꯦꯁꯇꯣꯒꯤ ꯊꯕꯛꯁꯤ ꯂꯣꯏꯅꯃꯛ ꯄꯥꯡꯊꯣꯛꯄ ꯌꯥꯗ꯭ꯔꯤꯁꯦ ꯑꯗꯨꯒꯤꯗꯃꯛꯇꯅꯦꯕ꯫ ꯃꯔꯝꯗꯤ ꯀꯩꯅꯣꯗ ꯑꯇꯣꯞꯄ ꯄꯥꯔꯇꯤ ꯑꯇꯣꯞꯄ ꯃꯌꯥꯝ ꯑꯃꯁꯨ ꯂꯩꯕꯅꯤꯅꯀꯣ꯫ ꯑꯗꯨꯒ ꯑꯩꯈꯣꯏꯒꯤ ꯃꯅꯤꯄꯨꯔꯒꯤ ꯑꯣꯏꯅꯗꯤ ꯑꯩꯈꯣꯏꯅ ꯎꯕ ꯃꯇꯝꯗ ꯉꯁꯥꯏꯒꯤꯀꯣ ꯑꯩꯈꯣꯏꯅ ꯇꯥꯏꯅꯕꯁꯦ, ꯑꯩꯈꯣꯏꯅ ꯅꯨꯡꯉꯥꯏꯇꯕꯁꯦ ꯁꯦꯟꯇꯔꯗꯗꯤ ꯍꯥꯏꯅꯤꯡꯉꯤꯀꯣ, ꯁꯦꯟꯇ꯭ꯔꯦꯜ ꯒꯣꯔꯃꯦꯟꯅ ꯇꯧꯕꯅꯤ, ꯇꯧꯕꯇꯕꯨ ꯀꯅꯥꯏ ꯃꯇꯝꯗꯒꯤ ꯍꯧꯔꯛꯄꯅꯣ ꯍꯥꯏꯕꯗꯨꯃꯗꯤ ꯂꯩꯔꯦ꯫ ꯑꯗꯨꯒ ꯍꯧꯖꯤꯛꯀꯤ ꯂꯩꯔꯤꯕ CSOꯅ ꯇꯧꯕ ꯈꯣꯠꯄ ꯍꯥꯏꯕꯁꯦ ꯑꯩ ꯃꯁꯤ ꯌꯥꯝ ꯀꯟꯅ ꯍꯥꯏꯖꯅꯤꯡꯗꯦꯕ꯫ ꯃꯔꯝꯗꯤ ꯀꯩꯅꯣꯗ, ꯍꯧꯖꯤꯛꯀꯤ ꯑꯩꯈꯣꯏꯒꯤ ꯂꯩꯔꯤꯕ CSOꯁꯤꯡꯁꯦ ꯃꯔꯥ ꯇꯥꯟ ꯃꯃꯤꯡꯕꯨꯗꯤ ꯍꯣꯡꯗꯦꯀꯣ, ꯃꯃꯤꯡꯗꯤ ꯑꯗꯨꯝ ꯆꯞ ꯃꯥꯟꯅꯅ ꯆꯠꯀꯅꯤ꯫ ꯑꯗꯨ ꯃꯁꯤ ꯃꯔꯥ ꯇꯥꯅ ꯄꯣꯂꯤꯇꯤꯀꯦꯜ ꯄꯥꯔꯇꯤ ꯑꯃꯗꯧꯅ ꯑꯁꯦ ꯌꯥꯝ ꯀꯩꯅꯣ ꯋꯥꯛ ꯇꯧꯕ ꯄꯣꯠꯇꯤ ꯅꯠꯇꯦꯕ꯫ ꯃꯣꯏꯁꯦ ꯑꯅꯝꯕꯅ ꯃꯇꯝ ꯃꯇꯝꯒꯤ ꯈꯔ ꯌꯥꯎꯔꯝꯃꯒ ꯑꯗꯨꯝ ꯁꯠ ꯁꯠ ꯍꯣꯡꯈꯤꯕ ꯉꯥꯛꯇꯅꯤ꯫ ꯃꯃꯤꯡꯕꯨꯗꯤ ꯑꯗꯨꯝ ꯂꯩꯅꯤꯀꯣ꯫ ꯑꯗꯨꯅ ꯃꯈꯣꯏꯅ ꯂꯤꯁꯥꯡꯁꯤꯠꯅ ꯊꯕꯛ ꯇꯧꯔꯛꯄ ꯍꯥꯏꯕꯁꯦ, ꯃꯣꯏꯗ ꯌꯥꯎꯖꯔꯝꯕ ꯑꯁꯦ ꯃꯥ ꯆꯍꯤ 2-3 ꯌꯥꯎꯗ ꯃꯥ ꯑꯦꯛꯁꯄꯤꯔꯤꯌꯦꯟꯁ ꯇꯥꯟꯖꯔꯝꯃꯦꯅꯀꯣ꯫ ꯑꯗꯣ ꯃꯥꯒꯤ ꯑꯃꯨꯛ ꯃꯐꯝꯁꯤ ꯑꯃꯨꯛ ꯂꯩꯇꯕꯗꯧꯅ ꯇꯧꯕ ꯑꯃ ꯂꯩꯌꯦꯕ ꯑꯩꯈꯣꯏꯅ ꯎꯕꯗꯀꯣ꯫ ꯑꯗ ꯃꯁꯤꯒꯤ ꯄꯣꯠꯁꯤ ꯂꯩꯕꯅꯤꯅ CSOꯁꯤꯡꯅ ꯀꯌꯥꯝ ꯔꯣꯜ ꯂꯧꯕ ꯉꯝꯒꯗꯒꯦ ꯍꯥꯏꯕꯁꯤꯃꯗꯤ ꯈꯪꯗ꯭ꯔꯦ꯫ ꯃꯄꯥꯟꯗ ꯇꯧꯕ ꯑꯗꯨꯃꯥꯏꯅ, ꯃꯄꯥꯟꯗꯗꯤ ꯀꯩꯅꯣ, ꯑꯥꯁꯨ ꯍꯥꯏꯔꯤꯁꯤꯅꯦꯀꯣ, ꯑꯣꯜ ꯑꯁꯥꯝ ꯁ꯭ꯇꯨꯗꯦꯟ ꯌꯨꯅꯤꯌꯟꯁꯦ, ꯃꯣꯏ ꯀꯦꯟꯗꯤꯗꯦꯠ ꯊꯥꯒꯠꯄ ꯉꯝꯃꯦ꯫ ꯑꯇꯣꯞꯄ ꯏꯟꯗꯤꯌꯥꯒꯤ ꯁ꯭ꯇꯦꯠ ꯈꯔꯗꯁꯨ ꯃꯣꯏ ꯁꯥꯇ꯭ꯔꯒꯤ ꯁꯪꯁꯊꯥꯟ ꯑꯗꯨꯝ ꯈꯨꯠ ꯂꯦꯞꯄ ꯂꯩ꯫ ꯃꯈꯣꯏꯒ ꯑꯩꯈꯣꯏꯒ ꯈꯦꯠꯅꯩꯕ꯫ ꯑꯩꯈꯣꯏꯒꯤꯗꯤ ꯁꯤꯒꯨꯝꯕ CSOꯁꯤꯡꯁꯦ ꯄꯣꯂꯤꯇꯤꯛꯁ ꯌꯥꯎꯕ ꯌꯥꯗꯦꯕꯒꯤ ꯑꯊꯤꯡꯕ ꯑꯃ ꯊꯝꯃꯤ꯫ ꯑꯗꯨ ꯑꯣꯏ ꯇꯥꯔꯒꯗꯤ ꯃꯣꯏꯅ ꯇꯧꯗꯣꯏꯁꯤ ꯀꯩꯅꯣ? ꯂꯥꯎꯔꯝꯒꯅꯤ, ꯈꯣꯡꯉꯝꯒꯅꯤ ꯀꯣ꯫ ꯄꯣꯂꯤꯇꯤꯛꯁꯇ ꯌꯥꯎꯕ ꯌꯥꯗꯕꯅꯤꯅ ꯃꯣꯏꯅ ꯄꯣꯂꯤꯇꯤꯛꯁ ꯍꯥꯏꯕꯁꯤꯅꯅꯦꯕ ꯂꯩꯕꯥꯛꯁꯤ ꯁꯦꯝꯗꯣꯏꯁꯦ꯫ ꯐꯕ ꯐꯠꯇꯕ ꯇꯣꯉꯥꯟꯕ ꯑꯃꯅꯤ ꯁꯤꯃ꯫ ꯑꯗꯒꯤ ꯑꯇꯣꯞꯄ ꯑꯃꯅ NPPꯁꯤ ꯌꯥꯝ ꯂꯥꯏꯅꯁꯨ ꯑꯩꯈꯣꯏ ꯂꯧꯕ ꯌꯥꯗꯦꯕ꯫ NPP ꯍꯣꯏ, ꯃꯣꯏ ꯑꯩꯈꯣꯏꯒꯤ ꯃꯅꯨꯡꯗ ꯀꯩꯒꯨꯝꯕ ꯅꯨꯡꯉꯥꯏꯅꯗꯕ, ꯌꯥꯅꯗꯕ ꯄꯣꯠꯇꯣ ꯂꯣꯏꯅꯃꯛ ꯁꯣꯜꯕ ꯇꯧꯈ꯭ꯔꯦ꯫ ꯍꯧꯖꯤꯛ NPPꯁꯦ ꯍꯧꯖꯤꯛ ꯌꯥꯝ ꯀꯟꯅ ꯅꯧꯅ ꯁꯦꯝꯒꯠꯆꯔꯛꯏꯕ, ꯃꯣꯏ ꯃꯄꯥꯡꯒꯜꯁꯦ ꯁꯥꯒꯠꯂꯛꯏꯕ ꯄꯥꯔꯇꯤ ꯑꯃꯅꯦꯕ꯫ ꯃꯣꯏꯒꯤ ꯆꯞ ꯆꯥꯕ ꯑꯦꯁꯦꯠ ꯂꯩꯖꯩ ꯀꯣ꯫ ꯑꯗꯨꯒ ꯉꯁꯥꯏꯒꯤ ꯀꯩꯅꯣꯅ ꯍꯥꯏꯕꯤꯕꯗ, ꯁꯥꯟꯇꯅ ꯍꯥꯏꯕꯤꯕꯗ, ꯃꯤ ꯂꯣꯏꯅꯃꯛ ꯌꯥꯎꯒꯗꯕꯅꯤ ꯍꯥꯏꯕꯁꯦ꯫ NPPꯗ ꯀꯅꯥ ꯀꯅꯥ ꯆꯤꯐ ꯃꯤꯅꯤꯁꯇꯔ ꯑꯣꯏꯔꯝꯒꯦ? ꯌꯥꯡꯉꯥꯆꯣ ꯁꯩꯁꯥ ꯆꯤꯐ ꯃꯤꯅꯤꯁꯇꯔ ꯑꯣꯏꯔꯝꯃꯤꯅꯤ꯫ ꯑꯂꯤꯃꯨꯗꯤꯟ ꯆꯤꯐ ꯃꯤꯅꯤꯁꯇꯔ ꯑꯣꯏꯔꯝꯃꯤꯅꯤ꯫ ꯀꯨꯀꯤ ꯃꯌꯥꯝ ꯑꯃꯁꯨ ꯌꯥꯎꯏ꯫ ꯍꯧꯖꯤꯛ ꯃꯣꯏꯒꯤ ꯂꯤꯁꯇ ꯍꯦꯛꯇ ꯌꯦꯡꯕꯤꯌꯨꯕꯀꯣ꯫ ꯑꯗꯨꯅ ꯃꯈꯜ ꯁꯨꯅ ꯌꯥꯎꯕ ꯄꯣꯂꯤꯇꯤꯀꯦꯜ ꯄꯥꯔꯇꯤꯁꯤꯡꯒꯤ ꯃꯔꯛꯇ NPPꯁꯨ ꯑꯃꯅꯦ꯫ ꯍꯧꯖꯤꯛ ꯇꯁꯦꯡꯅ ꯍꯥꯏꯇꯥꯔꯒꯗꯤ ꯆꯪꯊꯣꯛ ꯆꯪꯁꯤꯟ ꯌꯥꯅꯗꯦ ꯍꯥꯏꯕꯒꯤ ꯄꯣꯠ ꯇꯧꯕꯒꯤ ꯋꯥꯅꯤ꯫ ꯑꯗꯨ NPPꯒꯤꯗꯃꯛꯇꯗꯤ NPPꯁꯦ ꯍꯧꯖꯤꯛ ꯍꯧꯒꯠꯅꯤꯡꯕ ꯅꯨꯃꯤꯠꯇ ꯍꯧꯒꯠꯄ ꯉꯝꯕ ꯄꯥꯔꯇꯤꯅꯦ꯫ ꯃꯁꯤ ꯑꯩꯈꯣꯏꯅ ꯂꯥꯏꯅ ꯂꯧꯕ ꯌꯥꯗꯦ꯫ ꯑꯗꯨꯅ ꯍꯧꯖꯤꯛ ꯇꯁꯦꯡꯅ ꯍꯥꯏꯇꯥꯔꯒꯗꯤ ꯍꯧꯖꯤꯛ ꯑꯩꯈꯣꯏ NPP ꯍꯥꯏꯕꯁꯤꯗ ꯑꯩꯈꯣꯏ ꯊꯥꯖꯕ ꯊꯝꯕ ꯃꯊꯧ ꯇꯥꯏ꯫ ꯑꯗꯒꯤ ꯑꯃꯨꯛ CPIMꯁꯤ ꯏꯟꯗꯤꯌꯥꯒꯤ ꯃꯅꯨꯡꯗꯗꯤ ꯌꯥꯝꯅ ꯃꯔꯨꯑꯣꯏꯕ ꯄꯥꯔꯇꯤ ꯑꯃꯅꯤ꯫ CPI ꯃꯅꯤꯄꯨꯔꯗ ꯌꯥꯝ ꯆꯥꯎꯋꯤ, ꯑꯗꯨꯕꯨ ꯏꯟꯗꯤꯌꯥꯒꯤ ꯂꯩꯕꯥꯛ, ꯁ꯭ꯇꯦꯠ ꯑꯃꯠꯇꯗ CPI ꯍꯥꯏꯕꯁꯤꯅ ꯂꯩꯕꯥꯛ ꯄꯥꯟꯕ ꯉꯝꯗꯦ꯫ CPIMꯒꯤꯗꯤ ꯕꯦꯡꯒꯣꯜ ꯆꯍꯤ ꯀꯌꯥ ꯄꯥꯜꯂꯝꯃꯤ, ꯇ꯭ꯔꯤꯄꯨꯔꯥ ꯀꯌꯥꯝ ꯄꯥꯜꯂꯝꯃꯤ, ꯍꯧꯖꯤꯛ ꯍꯧꯖꯤꯛ ꯀꯦꯔꯂꯥꯗ ꯄꯥꯜꯂꯤꯕꯅꯤ꯫ ꯑꯗꯨꯕꯨ ꯃꯅꯤꯄꯨꯔꯒꯤ CPIꯗ ꯂꯩꯕꯤꯔꯤꯕꯁꯤꯡꯁꯤꯅ ꯑꯩꯈꯣꯏ ꯁꯨꯃꯥꯏꯅ ꯇꯧꯗꯅ ꯃꯅꯤꯄꯨꯔ ꯁꯦꯝꯁꯤ ꯍꯥꯏꯗꯅ ꯅꯣꯡꯃꯇ ꯄ꯭ꯔꯖꯥꯗ ꯑꯄꯤꯜ ꯇꯧꯕꯤꯕ꯭ꯔꯥ? ꯃꯗꯨꯗ ꯑꯗꯨ ꯑꯄꯤꯜ ꯇꯧꯔꯕ ꯃꯇꯨꯡꯗ ꯄꯣꯠꯁꯦ ꯊꯣꯛꯂꯛꯀꯗꯕꯅꯦꯕ꯫ ꯑꯩ ꯄꯩꯁꯥ ꯂꯩꯇꯦ, ꯚꯣꯠ ꯂꯦꯞꯄ ꯉꯝꯃꯣꯏ ꯍꯥꯏꯕ ꯇꯥꯔꯒꯗꯤ ꯀꯔꯤꯒꯤꯗꯃꯛꯇ ꯚꯣꯠꯁꯦ ꯄꯩꯁꯥ ꯆꯪꯍꯟꯒꯨꯝꯁꯦꯅ ꯂꯥꯎꯔꯤꯁꯤ ꯀꯔꯤꯒꯤ ꯂꯥꯎꯔꯤꯅꯣ? ꯑꯗꯨꯗꯤ ꯄꯣꯄꯤ ꯊꯥꯕ ꯇꯥꯕ ꯅꯠꯇ꯭ꯔꯣ? ꯅꯝꯕꯔ 4 ꯌꯣꯟꯕ ꯇꯥꯕ ꯅꯠꯇ꯭ꯔꯣ ꯚꯣꯠ ꯂꯦꯞꯄ ꯌꯥꯅꯅꯕ? ꯑꯗꯨꯒꯤ ꯈꯣꯟꯗꯨꯅꯗꯤ ꯄꯣꯂꯤꯇꯤꯛꯁ ꯑꯁꯦꯡꯕ ꯁꯨꯡꯂꯥꯛ ꯂꯥꯛꯑꯣꯏꯕ꯫ ꯄꯩꯁꯥ ꯂꯩꯒꯦꯔꯥ ꯂꯩꯔꯣꯏꯔꯥ ꯑꯩ ꯄ꯭ꯔꯖꯥꯒꯤꯗꯃꯛꯇ ꯊꯣꯛꯂꯛꯑꯕꯅꯤ ꯍꯥꯏꯕ ꯑꯃ ꯆꯪꯗ꯭ꯔꯣ? ꯄ꯭ꯔꯖꯥꯅ ꯅꯨꯡꯁꯤꯔꯒ ꯊꯥꯗꯗꯣꯏ ꯅꯠꯇ꯭ꯔꯣ? ꯄ꯭ꯔꯖꯥꯅ ꯄꯩꯁꯥ ꯈꯥꯏꯔꯒ ꯀꯥꯈꯤꯕ ꯀꯦꯟꯗꯤꯗꯦꯠ ꯌꯥꯝ ꯂꯩꯅ ꯑꯍꯥꯟꯕ ꯊꯣꯛꯂꯛꯄ ꯃꯇꯝꯗ꯫ ꯑꯗꯨꯅ ꯁꯤꯒꯤ ꯄꯣꯠꯁꯤ ꯂꯩꯕꯅꯤꯅ ꯄꯣꯂꯤꯇꯤꯀꯦꯜ ꯄꯥꯔꯇꯤ ꯑꯣꯏꯔꯤꯕꯁꯤꯡꯁꯤꯅ ꯑꯩꯈꯣꯏ ꯃꯅꯤꯄꯨꯔꯁꯤ ꯀꯟꯒꯅꯤ, ꯂꯥꯛꯑꯣ, ꯑꯩꯈꯣꯏ ꯆꯠꯃꯤꯟꯅꯁꯦ ꯍꯥꯏꯕꯒꯤ ꯚꯣꯏꯁꯁꯦ ꯀꯗꯥꯏꯗ ꯊꯣꯛꯏꯒꯦ ꯍꯥꯏꯕ? ꯑꯗꯨꯗꯤ ꯂꯥꯎꯖꯔꯤꯕ ꯃꯌꯥꯝꯁꯦ ꯐꯅꯌꯥꯝ ꯂꯥꯎꯔꯁꯨ ꯏꯀꯥꯏꯔꯦꯕ ꯑꯗꯨꯗ ꯆꯪꯕꯗꯣ꯫ ꯃꯔꯝꯗꯤ ꯀꯩꯅꯣꯗ, they have become unwanted guest, ꯆꯪꯍꯟꯅꯤꯡꯗꯕ ꯃꯤ ꯑꯣꯏꯔꯦ꯫ ꯑꯗꯨꯅꯗꯤ ꯂꯩꯕꯥꯛ ꯁꯦꯝꯒꯅꯤ ꯍꯥꯏꯕ ꯀꯥꯡꯕꯨꯁꯤꯅ BJP ꯐꯠꯇꯦ ꯍꯥꯏꯗꯣ, BJPꯒꯤ ꯅꯦꯁꯅꯦꯜ ꯃꯣꯏꯒꯤ ꯀꯩꯅꯣ ꯗ꯭ꯔꯥꯏꯚ ꯇꯧꯔꯤꯁꯤꯗꯤ, ꯃꯦꯝꯕꯔꯁꯤꯞ ꯗ꯭ꯔꯥꯏꯚ ꯇꯧꯔꯤꯁꯤꯗꯤ BJPꯗ ꯌꯥꯎꯕꯤꯌꯨ ꯍꯥꯏꯅ꯫ ꯀꯪꯒ꯭ꯔꯦꯁꯁꯨ ꯃꯇꯝ ꯑꯃꯗ ꯇꯧꯔꯝꯃꯤ, ꯍꯧꯖꯤꯛ ꯇꯧꯕ ꯎꯈꯤꯗ꯭ꯔꯦ꯫ ꯁꯤꯅ ꯇꯥꯛꯄꯗꯤ ꯀꯩꯅꯣꯗ, ꯃꯣꯏ ꯄꯋꯥꯔꯁꯦ ꯃꯣꯏ ꯈꯛꯇꯅ ꯄꯥꯏꯅꯤꯡꯉꯦꯕ, ꯑꯇꯣꯞꯄ ꯃꯤ ꯌꯥꯎꯍꯟꯅꯤꯡꯗꯦꯕ꯫ ꯑꯗꯨꯅꯗꯤ ꯀꯔꯤ ꯑꯐꯕ ꯄꯨꯔꯛꯀꯗꯧꯔꯤ? ꯀꯔꯤꯒꯤ ꯃꯦꯝꯕꯔꯁꯤꯞ ꯗ꯭ꯔꯥꯏꯚ ꯇꯧꯗꯕꯅꯣꯕ? CPIꯒꯤ ꯃꯦꯝꯕꯔꯁꯤꯞ ꯂꯥꯈ 1 ꯂꯩꯔꯦꯅꯦ꯫ ꯀꯩꯗꯧꯕꯒꯤ ꯚꯣꯠꯇ ꯀꯔꯤꯒꯤ ꯄꯩꯁꯥ ꯆꯪꯗꯣꯏꯅꯣ? ꯃꯥꯏ ꯃꯦꯝꯕꯔꯁꯤꯞ ꯅꯠꯇ꯭ꯔꯣ? ꯆꯪꯕꯒꯤ ꯃꯍꯨꯠꯇ ꯃꯣꯏꯅ ꯈꯥꯏꯔꯛꯀꯗꯣꯔꯤꯅꯤꯅꯦ꯫ CPIꯁꯤ ꯃꯔꯨ ꯑꯣꯏꯅ ꯂꯦꯞ ꯍꯥꯏꯕꯁꯤ ꯑꯩꯈꯣꯏꯒꯤ ꯂꯧꯃꯤꯁꯤꯡꯒꯤ ꯃꯔꯛꯇ ꯊꯕꯛ ꯇꯧꯕ ꯅꯠꯇ꯭ꯔꯥꯕ? ꯃꯣꯏ ꯍꯧꯖꯤꯛ ꯂꯧꯃꯤꯒꯤ ꯀꯔꯤ ꯐꯅꯕ ꯇꯧꯔꯒꯦꯕ? ꯇꯧꯅꯤ꯫ ꯂꯧꯃꯤꯒꯤ ꯅꯨꯃꯤꯠꯇ ꯌꯥꯝ ꯆꯥꯎꯅ ꯄ꯭ꯔꯣꯁꯦꯁꯟ ꯆꯠꯀꯅꯤ꯫ ꯏꯔꯥꯕꯣꯠꯀꯤ ꯅꯨꯃꯤꯠꯇ ꯃꯣꯏ ꯀꯟꯇꯤꯟꯖꯦꯟ ꯊꯥꯗꯣꯛꯑꯒ ꯆꯠꯀꯅꯤ꯫ ꯑꯗꯩ ꯅꯣꯡꯉꯥꯜꯂꯒ ꯏꯔꯥꯕꯣꯠꯇꯨ ꯑꯗꯨꯝ ꯀꯥꯎꯈ꯭ꯔꯦ꯫ ꯏꯔꯥꯕꯣꯠꯁꯤꯁꯨ ꯍꯧꯖꯤꯛ ꯃꯣꯏꯅ ꯃꯤꯉꯣꯟꯗ ꯕꯟꯙꯥꯟ ꯊꯝꯗꯣꯛꯈ꯭ꯔꯦ, ꯃꯅꯤꯄꯨꯔꯒꯤ ꯑꯣꯏꯗ꯭ꯔꯦ, ꯅꯦꯁꯅꯦꯜꯒꯤ ꯑꯣꯏꯊꯣꯛꯈ꯭ꯔꯦ꯫ ꯑꯗꯨꯅ ꯁꯤꯒꯨꯝꯕ ꯃꯌꯥꯝꯁꯤ ꯑꯣꯏꯕꯅꯤꯅ ꯑꯩꯈꯣꯏ ꯄꯨꯛꯆꯦꯜ ꯁꯦꯡꯕ ꯑꯃ ꯆꯪꯉꯦ ꯍꯥꯏꯕ꯫ ꯄꯨꯛꯆꯦꯜ ꯁꯦꯡꯕ ꯑꯃ ꯆꯪꯉꯦ꯫ ꯑꯩꯅ ꯍꯥꯏꯖ ꯇꯥꯔꯒꯗꯤ ꯄꯣꯂꯤꯇꯤꯁꯤꯌꯥꯟꯁꯤꯡꯁꯤ ꯄꯨꯛꯆꯦꯜ ꯁꯦꯡꯕ ꯑꯃ ꯆꯪꯉꯤ, ꯄꯣꯂꯤꯇꯤꯀꯦꯜ ꯄꯥꯔꯇꯤꯁꯤꯡꯒꯤ ꯄꯨꯛꯆꯦꯜ ꯁꯦꯡꯕ ꯑꯃ ꯆꯪꯉꯦꯕ꯫ ꯑꯩ ꯉꯁꯥꯏ ꯍꯥꯏꯖꯩꯗꯅ, ꯍꯧꯖꯤꯛ ꯃꯅꯤꯄꯨꯔꯒꯤ ꯊꯣꯛꯏꯕ ꯏꯔꯥꯡꯁꯤꯗ ꯁꯤ ꯇꯧ, ꯁꯤ ꯇꯧ, ꯁꯤ ꯇꯧ, ꯑꯩꯈꯣꯏ ꯑꯣꯏꯔꯒꯗꯤ ꯁꯤ ꯇꯧꯅꯤ ꯍꯥꯏꯕꯁꯤ ꯎꯠꯂꯣ ꯍꯥꯏꯕ꯫ ꯁ꯭ꯋꯥꯏꯗ ꯅꯪ ꯐꯠꯇꯦ, ꯅꯪ ꯐꯠꯇꯦ ꯍꯥꯏꯗꯨꯅꯗꯤ ꯌꯥꯔꯣꯏ ꯍꯥꯏꯕ꯫ ꯍꯧꯖꯤꯛ ꯑꯩ ꯉꯁꯥꯏ ꯍꯥꯏꯖꯩꯗꯣ, ꯀꯔꯝꯕ ꯅꯨꯃꯤꯠꯇ ꯀꯩꯅꯣ, IDP ꯍꯟꯒꯗꯒꯦ ꯍꯥꯏꯗꯣ, ꯑꯥꯗ ꯀꯣꯏꯁꯟ ꯑꯝꯇ ꯇꯧꯁꯦꯕ꯫ ꯃꯤ ꯍꯧꯖꯤꯛ 18, ꯃꯣꯏꯒꯤ ꯔꯤꯂꯤꯐ ꯀꯦꯝ 18ꯒꯤ ꯇꯧꯕ ꯍꯧꯈ꯭ꯔꯦꯕ꯫ ꯑꯩꯈꯣꯏꯁꯨ ꯑꯝꯇ ꯇꯧꯁꯦꯕ꯫ ꯑꯩꯈꯣꯏ ꯁꯨꯃꯥꯏꯅ ꯇꯧꯗꯅ ꯑꯥꯗꯒꯤ ꯌꯨꯝ ꯃꯩ ꯊꯥꯔꯛꯏꯁꯦ, ꯌꯨꯝꯁꯦ ꯀꯔꯝ ꯀꯥꯟꯗ ꯁꯦꯝꯗꯣꯏꯅꯣ, ꯀꯔꯝ ꯀꯥꯟꯗ ꯍꯜꯍꯟꯗꯣꯏꯅꯣ ꯍꯥꯏꯕꯁꯦ, let them answer to the, ꯀꯩꯅꯣ, ꯄ꯭ꯔꯣꯄꯔ ꯑꯣꯊꯣꯔꯤꯇꯤꯗ ꯑꯟꯁꯔ ꯇꯧꯍꯟꯁꯦꯕ꯫ ꯃꯁꯤ ꯉꯝꯕ ꯃꯤꯁꯦ ꯑꯩꯈꯣꯏꯒꯤ ꯂꯤꯗꯔꯁꯦ ꯀꯥꯏ ꯂꯩꯒꯦ ꯍꯥꯏꯕ? ꯑꯩꯈꯣꯏꯅꯗꯤ ꯆꯠꯄ ꯉꯝꯗꯦ, ꯃꯔꯝꯗꯤ ꯃꯗꯨ ꯄꯩꯁꯥ ꯆꯪꯉꯤ꯫ ꯂꯤꯗꯔ ꯑꯣꯏꯗꯅ ꯚꯣꯠ ꯀꯥꯈꯤꯕꯁꯤꯡꯁꯤꯗꯤ ꯃꯣꯏ ꯇꯣꯂꯣꯞ ꯆꯥꯔꯤꯕ ꯅꯠꯇ꯭ꯔꯣ? ꯄꯩꯁꯥ ꯐꯪꯉꯤ ꯅꯠꯇ꯭ꯔꯣ? ꯄꯩꯁꯥꯗꯨ ꯃꯈꯣꯏꯅ ꯏꯟꯇꯔꯚ꯭ꯌꯨ ꯑꯃ ꯌꯥꯎꯔꯕ ꯄꯩꯁꯥ ꯅꯠꯇꯦꯅꯦ, ꯄ꯭ꯔꯖꯥꯒꯤ ꯁꯦꯕꯥ ꯇꯧꯅꯕ ꯄꯩꯁꯥꯅꯤꯅꯦ꯫ ꯃꯗꯨ ꯁꯤꯖꯤꯟꯅꯔꯒ ꯃꯣꯏ ꯑꯥꯗ ꯆꯠꯄ ꯌꯥꯗꯕ꯭ꯔꯥꯕ? ꯃꯣꯏꯗ ꯍꯪꯉꯛꯀꯅꯤ, "ꯑꯩꯈꯣꯏꯗꯤ ꯀꯩꯗꯧ ꯂꯩꯒꯦꯅ?" ꯑꯩꯈꯣꯏꯗꯤ ꯑꯩꯈꯣꯏꯒꯤ ꯄ꯭ꯔꯣꯐꯦꯁꯟꯕꯨ ꯄꯥꯟꯅꯕ ꯉꯝꯖꯗꯦ꯫ ꯑꯗ ꯑꯩꯈꯣꯏꯅ ꯃꯗꯨ ꯑꯃꯨꯛ ꯆꯠꯄ ꯍꯥꯏꯕꯗꯣ ꯑꯩꯈꯣꯏ ꯆꯠꯄ ꯉꯝꯗꯦꯕ꯫ ꯑꯗꯨꯕꯨ ꯃꯈꯣꯏꯗꯤ ꯄ꯭ꯔꯖꯥꯒꯤꯗꯃꯛꯇ ꯆꯣꯡꯊꯣꯛꯑꯦ, ꯃꯌꯥꯝꯅꯁꯨ ꯌꯥꯗꯅ ꯇꯧꯈ꯭ꯔꯦ꯫ ꯑꯗꯨ ꯑꯣꯏꯇꯥꯔꯒꯗꯤ ꯄꯕ꯭ꯂꯤꯛ ꯂꯤꯗꯔꯁꯤꯡꯁꯦ ꯇꯧꯕ ꯌꯥꯗꯕ꯭ꯔꯣ? ꯄꯦꯟꯁꯤꯟꯗꯀꯣ ꯂꯨꯄꯥ ꯂꯥꯈ 2-3 ꯆꯥꯕ ꯌꯥꯎꯔꯤꯅꯦ ꯍꯧꯖꯤꯛ ꯄꯣꯂꯤꯇꯤꯀꯦꯜ ꯂꯤꯗꯔꯗ꯫ ꯃꯣꯏꯅꯗꯤ ꯄꯉꯥꯡꯗ ꯉꯥꯡꯉꯦ, ꯃꯣꯏ ꯆꯠꯄ ꯌꯥꯗꯕ꯭ꯔꯥꯕ? ꯃꯣꯏꯅ ꯐꯪꯉꯤꯕ ꯄꯦꯟꯁꯤꯟꯗꯨ ꯁꯤꯖꯤꯟꯅꯔꯒ ꯁꯨꯄ꯭ꯔꯤꯝ ꯀꯣꯔꯠ ꯆꯠꯄ ꯌꯥꯗꯕ꯭ꯔꯥꯕ? ꯑꯩ ꯃꯁꯛ ꯃꯃꯤꯡꯗꯤ ꯄꯟꯅꯤꯡꯗꯦ꯫ ꯁ꯭ꯋꯥꯏꯗꯗꯤ ꯋꯥꯀꯥꯏ ꯌꯥꯝ ꯉꯥꯡꯅꯦꯕ, ꯐꯩꯒ ꯐꯠꯇꯦꯒ, ꯄꯥꯔꯇꯤꯁꯨ ꯑꯃꯗ ꯑꯃꯨꯛ ꯌꯥꯎꯔꯝꯒꯅꯤ, ꯑꯃꯗ ꯑꯃꯨꯛ ꯌꯥꯎꯔꯝꯒꯅꯤ꯫ ꯅꯨꯄꯤꯗ ꯑꯣꯏꯔꯒꯗꯤ ꯅꯍꯥꯟꯅ ꯃꯔꯨ ꯀꯣꯛꯑꯗꯕꯅꯤ, ꯌꯨꯝꯅꯥꯛ ꯌꯥꯝ ꯍꯣꯡꯕꯒꯤ꯫ ꯁꯤꯒꯨꯝꯕ ꯃꯔꯛꯁꯤꯗ ꯑꯩꯈꯣꯏ ꯀꯃꯥꯏꯅ ꯇꯧꯗꯣꯏꯅꯣꯕ? ꯁꯤꯅꯕꯨ ꯀꯅꯥꯅ ꯃꯅꯤꯄꯨꯔ ꯀꯟꯗꯣꯏꯅꯣꯕ ꯁꯤꯗ? ꯑꯗꯨꯅ ꯀꯩꯝꯇ ꯅꯠꯇꯦ, ꯑꯐꯕ ꯂꯤꯗꯔ ꯑꯃ ꯆꯪꯉꯤ꯫ ꯍꯧꯖꯤꯛꯁꯨ ꯑꯗꯨ ꯃꯉꯥꯏ꯫ ꯍꯧꯖꯤꯛ ꯂꯩꯕꯥꯛ ꯊꯨꯒꯥꯏꯅꯕ ꯇꯧꯔꯤꯕꯁꯤꯡꯁꯤꯁꯨ ꯐꯖꯅ ꯋꯥꯔꯤ ꯖꯒꯥ ꯑꯃꯗ ꯐꯝꯃꯒ ꯋꯥꯔꯤ ꯁꯥꯕ ꯃꯇꯝꯗ ꯑꯩꯗꯤ ꯃꯣꯏ ꯍꯟꯒꯅꯦꯅ ꯈꯜꯂꯦꯕ꯫ ꯑꯗꯨ ꯁꯥꯗꯕꯒꯤ ꯋꯥꯅꯦꯕ꯫ ꯑꯗꯨꯅ ꯃꯁꯤꯒꯤ ꯄꯣꯠꯁꯤ ꯑꯩꯈꯣꯏ ꯆꯦꯛꯁꯤꯟꯕ ꯐꯩ꯫ ꯑꯗꯨꯒ ꯉꯁꯥꯏꯒꯤ ꯍꯥꯏꯔꯤꯕ 1949ꯒꯤ ꯋꯥꯗꯨꯗꯤ ꯂꯣꯗ ꯃꯨꯟꯅ ꯌꯦꯡꯉꯨ ꯇꯥꯔꯗꯤ, there is no merger꯫ ꯃꯅꯤꯄꯨꯔꯁꯦ ꯏꯟꯗꯤꯌꯥꯗ ꯃꯔꯖ ꯁꯨꯡꯇꯧ ꯇꯧꯗꯦ, ꯇꯧꯕꯁꯨ ꯌꯥꯔꯣꯏ꯫ ꯃꯔꯝꯗꯤ ꯀꯩꯅꯣꯗ ꯃꯅꯤꯄꯨꯔꯒꯤ ꯀꯟꯁꯇꯤꯇ꯭ꯌꯨꯁꯟ ꯑꯃ ꯂꯩꯈ꯭ꯔꯦ, ꯑꯩꯈꯣꯏ ꯏꯂꯦꯛꯁꯟ ꯇꯧꯈ꯭ꯔꯕꯅꯤ, ꯃꯈꯣꯏꯅ ꯑꯩꯈꯣꯏꯒꯤ ꯑꯦꯁꯦꯝꯕ꯭ꯂꯤ ꯗꯤꯖꯣꯜꯚ ꯇꯧꯕ ꯉꯝꯗꯦ, ꯃꯟꯇ꯭ꯔꯤ ꯐꯝ ꯂꯧꯊꯣꯛꯄꯗꯅꯤ꯫ ꯑꯗꯨꯗꯤ ꯂꯣꯒꯤ ꯋꯥꯅꯤ꯫ ꯑꯗꯨꯗꯤ ꯑꯩꯈꯣꯏꯒꯤ ꯑꯣꯖꯥ, ꯌꯨꯅꯤꯚꯔꯁꯤꯇꯤꯒꯤ ꯑꯣꯖꯥ, ꯑꯩꯈꯣꯏ ꯍꯦꯗ ꯑꯣꯐ ꯀꯣ, ꯂꯣ ꯗꯤꯄꯥꯔꯠꯃꯦꯟꯅꯁꯨ ꯌꯥꯝ ꯇꯣꯏꯅ ꯍꯥꯏꯕꯅꯤ꯫ ꯑꯗꯨꯅ ꯃꯁꯤꯗꯤ ꯂꯤꯒꯦꯜ ꯄ꯭ꯔꯣꯕ꯭ꯂꯦꯝꯗ ꯌꯦꯡꯕ ꯃꯇꯝꯗ ꯃꯅꯤꯄꯨꯔꯒꯤ ꯃꯔꯖꯔꯁꯤ ꯂꯩꯇꯦ ꯍꯥꯏꯕ꯫ ꯃꯔꯝꯗꯤ ꯀꯩꯅꯣꯗ ꯁꯨꯄ꯭ꯔꯤꯝ ꯀꯣꯔꯠꯀꯤ ꯔꯨꯂꯤꯡꯒꯤ ꯃꯇꯨꯡ ꯏꯟꯅ ꯀꯣ, ꯔꯤ ꯕꯦꯔꯨꯕꯥꯔꯤꯗ ꯄꯤꯈꯤꯕ ꯔꯨꯂꯤꯡꯒꯤ ꯃꯇꯨꯡ ꯏꯟꯅ ꯃꯅꯤꯄꯨꯔ ꯍꯥꯏꯕꯁꯦ ꯑꯇꯣꯞꯄ ꯂꯩꯕꯥꯛ ꯑꯃꯠꯇꯗ ꯇꯤꯟꯕ ꯌꯥꯗꯦꯕ꯫ ꯃꯔꯝꯗꯤ ꯑꯩꯈꯣꯏꯒꯤ ꯀꯟꯁꯇꯤꯇ꯭ꯌꯨꯁꯟꯗ ꯑꯇꯣꯞꯄ ꯂꯩꯕꯥꯛ ꯑꯃꯗ ꯌꯥꯎꯕꯒꯤ ꯑꯌꯥꯎꯕꯁꯤ ꯄꯤꯔꯝꯗꯦꯕ꯫ ꯑꯗꯨꯅ ꯃꯁꯤꯗꯤ ꯑꯗꯣꯝꯗ ꯆꯠꯈ꯭ꯔꯒꯗꯤ ꯑꯣꯟꯅ ꯇꯩꯅꯅ ꯆꯠꯈꯤꯕ ꯌꯥꯏꯑꯕ꯫ ꯑꯗꯨꯕꯨ ꯍꯧꯖꯤꯛ ꯑꯩꯈꯣꯏ ꯌꯥꯝ ꯐꯖꯅ ꯋꯥꯔꯤ ꯁꯥꯟꯅꯒꯗꯕꯅꯦ꯫ ꯉꯁꯥꯏ ꯑꯩꯈꯣꯏꯅ, ꯑꯩꯗꯤ ꯍꯟꯖꯤꯟ ꯍꯟꯖꯤꯟ ꯍꯥꯏꯖꯕꯗꯣ, ꯀꯔꯤꯒꯨꯝꯕ ꯑꯩꯈꯣꯏ ꯏꯟꯗꯤꯌꯥꯗ, ꯏꯟꯗꯤꯌꯥꯒꯤ ꯐꯤꯕꯥꯟꯅꯨꯡꯗ ꯆꯪꯉꯦ, ꯑꯗꯨ ꯑꯣꯏꯇꯥꯔꯒꯗꯤ ꯑꯩꯈꯣꯏꯒꯤ ꯁꯦꯐꯒꯥꯔꯗꯁꯦ, ꯃꯅꯤꯄꯨꯔ ꯃꯔꯖꯔ ꯑꯦꯒ꯭ꯔꯤꯃꯦꯟꯗ ꯏꯅꯈ꯭ꯔꯤꯕ ꯁꯦꯐꯒꯥꯔꯗꯁꯦ ꯑꯩꯈꯣꯏꯒꯤ ꯁ꯭ꯄꯦꯁꯦꯜ ꯄ꯭ꯔꯣꯕꯤꯖꯟ ꯑꯣꯏꯅ ꯊꯝꯒꯗꯧꯅꯤ꯫ ꯑꯩꯈꯣꯏ ꯃꯣꯏ ꯌꯥꯝ ꯐꯖꯅ ꯅꯦꯒꯣꯁꯤꯌꯦꯁꯟ ꯇꯧꯅꯕ ꯑꯃ ꯆꯪꯉꯦꯕꯀꯣ꯫ ꯑꯗꯨꯒꯤ ꯂꯥꯏꯟꯗ ꯂꯥꯛꯀꯗꯕꯅꯤ꯫ ꯑꯗꯨꯅ ꯍꯧꯖꯤꯛ ꯔꯤꯖꯅꯦꯜ ꯄꯣꯂꯤꯇꯤꯀꯦꯜ ꯄꯥꯔꯇꯤ ꯑꯃ ꯊꯣꯛꯂꯛꯑꯒ ꯀꯣ, ꯃꯈꯣꯏꯅ ꯀꯣꯏꯁꯟ ꯇꯧꯒꯗꯕꯅꯦꯕ꯫ ꯑꯦꯁꯦꯝꯕ꯭ꯂꯤꯗ ꯄꯥꯁ ꯇꯧꯔꯕ ꯃꯇꯨꯡꯗ ꯃꯅꯤꯄꯨꯔꯒꯤ ꯃꯔꯖꯔ ꯑꯦꯒ꯭ꯔꯤꯃꯦꯟꯁꯦ ꯑꯩꯈꯣꯏꯒꯤ ꯁꯨꯄ꯭ꯔꯤꯝ ꯀꯣꯔꯠꯇ, ꯀꯩꯅꯣꯁꯦ, ꯁꯨꯄ꯭ꯔꯤꯝ ꯀꯣꯔꯠꯅ ꯄ꯭ꯔꯁꯤꯗꯦꯟꯁꯤꯌꯦꯜ ꯔꯤꯐꯔꯦꯟꯁ ꯑꯃ ꯄꯤꯕ ꯌꯥꯅꯅꯕ ꯃꯁꯤ ꯇꯧꯒꯗꯕꯅꯦꯕ꯫ ꯄ꯭ꯔꯁꯤꯗꯦꯟꯅ ꯑꯥꯔꯊ, ꯀꯩꯅꯣ, ꯄ꯭ꯔꯁꯤꯗꯦꯟꯅ ꯁꯨꯄ꯭ꯔꯤꯝ ꯀꯣꯔꯠꯇꯗꯤ ꯍꯪꯕ ꯌꯥꯏ, ꯔꯤ ꯕꯦꯔꯨꯕꯥꯔꯤꯒꯤꯗ ꯑꯗꯨꯃꯛꯅꯦꯕ ꯇꯧꯔꯤꯁꯦ꯫ ꯄ꯭ꯔꯁꯤꯗꯦꯟꯅ ꯔꯤꯐꯔꯦꯟꯁ ꯑꯃ ꯊꯥꯕꯅꯦ, ꯑꯗꯨꯅꯕꯨ ꯗ ꯔꯤ ꯕꯦꯔꯨꯕꯥꯔꯤ ꯍꯥꯏꯔꯤꯕꯅꯦꯕ꯫ ꯁꯨꯄ꯭ꯔꯤꯝ ꯀꯣꯔꯠꯇ ꯁꯨꯃꯥꯏꯅ ꯇꯧꯗꯅ ꯏꯁ ꯄꯥꯀꯤꯁꯇꯥꯟꯒ ꯏꯟꯗꯤꯌꯥꯒ ꯑꯦꯛꯁꯆꯦꯟꯖ ꯑꯣꯐ ꯑꯦꯌꯔꯀ꯭ꯔꯥꯐ ꯇꯧꯅꯩꯁꯤ ꯌꯥꯕ꯭ꯔꯥ ꯍꯥꯏꯕꯗ ꯁꯨꯄ꯭ꯔꯤꯝ ꯀꯣꯔꯠꯅ ꯊꯤꯡꯉꯛꯏꯅꯦꯕ꯫ ꯅꯣ, ꯌꯥꯗꯦ꯫ ꯏꯟꯗꯤꯌꯥꯗꯤ ꯏꯟꯗꯤꯌꯥꯒꯤ ꯀꯟꯁꯇꯤꯇ꯭ꯌꯨꯁꯟꯗ ꯏꯟꯗꯤꯌꯥꯒꯤ ꯁꯔꯨꯛ ꯑꯃꯠꯇ ꯃꯄꯥꯟꯒꯤ ꯂꯩꯕꯥꯛꯇ ꯄꯤꯊꯣꯛꯄ ꯌꯥꯗꯦ ꯍꯥꯏꯗꯅ ꯀꯛꯏꯕꯅꯦꯕ꯫ ꯑꯗꯨꯅ ꯂꯤꯖꯤ ꯃꯑꯣꯡꯗ ꯂꯩꯅꯈ꯭ꯔꯤꯕꯅꯤ꯫ ꯍꯟꯗꯛ ꯃꯗꯨ BJPꯅ ꯑꯅꯧꯕ ꯄꯥꯜꯂꯛꯄ ꯃꯇꯝꯗ ꯀꯟꯁꯇꯤꯇ꯭ꯌꯨꯁꯟ ꯑꯦꯃꯦꯟꯃꯦꯟ ꯇꯧꯈꯤꯕꯅꯤ, ꯇꯧꯒꯅꯦꯅ ꯍꯥꯏꯈꯤ, ꯑꯗꯨ ꯉꯁꯤꯐꯥꯎꯗꯤ ꯇꯧꯗꯦ꯫ ꯌꯥꯝ ꯂꯨꯕ ꯊꯕꯛꯅꯦꯕ꯫ ꯑꯗꯨ ꯑꯣꯏꯇꯥꯔꯒꯗꯤ ꯏꯟꯗꯤꯌꯥꯒꯤ ꯂꯝ ꯁꯨꯝ ꯃꯥꯡꯉꯛꯀꯗꯣꯏꯅꯦꯕ꯫ ꯑꯗꯨꯅ ꯁꯤꯒꯤ ꯄꯣꯠꯁꯤ ꯂꯩꯕꯅꯤꯅ ꯑꯩꯈꯣꯏ ꯌꯥꯝ ꯀꯨꯞꯅ ꯅꯩꯅꯕ ꯑꯃ ꯆꯪꯉꯤ꯫ ꯑꯗꯨꯕꯨ ꯑꯩꯈꯣꯏꯒꯤ ꯈ꯭ꯋꯥꯏ ꯃꯔꯨꯑꯣꯏꯁꯤ ꯀꯩꯅꯣꯗ, ꯑꯩꯈꯣꯏꯒꯤ ꯂꯩꯔꯤꯕ ꯄ꯭ꯔꯖꯥ ꯃꯌꯥꯝ, ꯍꯧꯃꯤꯟꯅꯔꯤꯕ, ꯆꯥꯃꯤꯟꯅꯔꯤꯕ, ꯑꯩꯈꯣꯏ ꯏꯆꯤꯟ ꯏꯅꯥꯎꯅ ꯂꯩꯔꯛꯄ, ꯇꯁꯦꯡꯅ ꯄꯨꯌꯥꯗꯗꯤꯀꯣ, ꯆꯤꯡꯃꯤ ꯃꯩꯇꯩ, ꯇꯝꯃꯤ ꯃꯩꯇꯩ ꯍꯥꯏꯅꯤ꯫ ꯆꯤꯡꯇꯝꯒꯤ ꯍꯥꯏꯕꯁꯤꯗ ꯑꯩꯈꯣꯏꯁꯦ ꯆꯤꯡꯗ ꯀꯥꯔꯦ, ꯆꯤꯡꯃꯤ ꯑꯣꯜꯂꯦ, ꯇꯝꯗ ꯀꯨꯝꯃꯦ, ꯇꯝꯃꯤ ꯑꯣꯜꯂꯦ꯫ ꯑꯗꯨꯅ ꯃꯁꯤꯗꯩꯁꯤꯗ ꯑꯩꯈꯣꯏ ꯑꯗꯨ ꯑꯗꯥ ꯍꯥꯏꯕꯒꯤ ꯄꯣꯠꯁꯤ ꯂꯩꯇꯦ ꯍꯥꯏꯗꯅ ꯉꯁꯥꯏ ꯑꯍꯜ ꯂꯃꯟꯅ ꯄꯨꯌꯥꯗ ꯏꯕꯤꯔꯝꯃꯤ ꯀꯣ꯫ ꯑꯗꯨꯅ ꯑꯩꯈꯣꯏꯁꯦ ꯆꯤꯡꯗ ꯀꯥꯔꯦꯗꯅ ꯑꯩꯈꯣꯏꯁꯦ ꯆꯤꯡꯃꯤ ꯑꯣꯜꯂꯦ, ꯇꯝꯄꯥꯛꯇ ꯀꯨꯝꯃꯦꯗꯅ ꯇꯝꯃꯤ ꯑꯣꯜꯂꯦ꯫ ꯑꯗꯨꯅ ꯃꯈꯣꯏꯅ ꯆꯤꯡꯃꯤ ꯃꯤꯇꯩ ꯍꯥꯏꯕꯗꯨꯅꯤ, ꯑꯩꯈꯣꯏꯅ ꯇꯝꯃꯤ ꯃꯤꯇꯩꯅꯤ ꯍꯥꯏꯕꯁꯤ ꯏꯕꯁꯨ ꯂꯩꯌꯦꯕꯀꯣ꯫ ꯑꯗꯨꯕꯨ ꯍꯧꯖꯤꯛꯇꯤ ꯃꯗꯨꯒꯨꯝꯕ ꯂꯥꯏꯔꯤꯛꯁꯤꯡꯗꯣ ꯑꯃꯠꯇ ꯇꯝꯕꯤꯗ꯭ꯔꯦ꯫ ꯑꯩꯈꯣꯏꯒꯤ ꯅꯨꯡꯁꯤꯕ ꯌꯥꯕ, ꯍꯧꯖꯤꯛ ꯌꯥꯝ ꯁꯝꯅ ꯍꯥꯏꯔꯕꯗ, ꯍꯟꯗꯛꯀꯤ ꯂꯥꯟꯗꯨꯀꯣ, ꯌꯥꯝꯅ ꯃꯥꯟꯅꯕ ꯑꯃ ꯂꯩꯌꯦꯕ꯫ ꯕ꯭ꯔꯤꯇꯤꯁꯀ ꯂꯥꯟ ꯁꯣꯛꯅꯕꯗ ꯃꯣꯏ ꯀꯃꯥꯏꯅ ꯇꯧꯒꯦ? ꯃꯣꯏꯅ ꯂꯥꯟ ꯇꯥꯔꯛꯈꯤꯕꯗꯣ ꯑꯋꯥꯡꯅꯦ, ꯅꯣꯡꯆꯨꯞꯅꯦ, ꯁꯥꯎꯠꯅꯦ꯫ ꯍꯟꯗꯛꯇꯤ ꯑꯩꯈꯣꯏꯗ ꯂꯥꯟ ꯇꯥꯔꯛꯄꯁꯦ ꯃꯥꯏꯀꯩ ꯀꯌꯥꯗꯒꯤ ꯇꯥꯔꯛꯀꯦ? ꯆꯨꯔꯆꯥꯟꯄꯨꯔꯗꯩꯁꯨ ꯇꯥꯔꯛꯏ, ꯁꯥꯏꯀꯨꯜꯗꯩꯁꯨ ꯇꯥꯔꯛꯏ꯫ ꯃꯁꯤ ꯑꯩꯈꯣꯏ ꯉꯥꯛꯑꯕꯅꯤꯅꯦ꯫ ꯍꯟꯗꯛ ꯑꯩꯈꯣꯏ ꯀꯥꯏꯍꯧꯗ꯭ꯔꯕꯅꯦꯕ꯫ ꯑꯗꯣ ꯑꯗꯨꯃꯥꯏꯅ ꯇꯧꯗꯅ ꯍꯥꯟꯅꯒꯤ ꯇꯧꯈꯤꯕ, ꯍꯥꯟꯅꯒꯤꯗ ꯑꯩꯈꯣꯏ ꯃꯅꯤꯄꯨꯔ ꯀꯟꯅꯕ ꯍꯣꯠꯅꯈꯤꯕꯗ ꯌꯥꯎꯕ ꯑꯇꯣꯞꯄ ꯃꯌꯥꯝꯅ ꯍꯥꯏꯅꯗꯕ ꯆꯤꯡꯂꯦꯟ ꯁꯅꯥ ꯀꯣ, ꯑꯗꯒꯤ ꯈꯨꯝꯕꯣꯡ ꯃꯦꯖꯣꯔ, ꯑꯗꯩ ꯍꯩꯔꯥꯡ ꯈꯣꯟꯖꯥ, ꯑꯗꯒꯤ ꯂꯣꯏꯇꯥꯡ ꯖꯃꯥꯗꯥꯔ, ꯑꯗꯒꯤ ꯀꯩꯁꯥ ꯀꯣ, ꯖꯃꯥꯗꯥꯔ, ꯑꯗꯒꯤ ꯄꯨꯈ꯭ꯔꯝꯕꯝ ꯀꯖꯥꯎ ꯀꯥꯏꯅ ꯃꯌꯥꯝꯁꯦ, ꯁꯤꯒꯤ ꯍꯤꯁꯇ꯭ꯔꯤꯁꯦ ꯑꯩꯈꯣꯏ ꯇꯝꯕꯤꯕ ꯑꯃ ꯆꯪꯉꯦꯕ꯫ ꯑꯗꯩ ꯑꯃꯨꯛ ꯕ꯭ꯔꯤꯇꯤꯁꯀ ꯂꯥꯟ ꯊꯦꯡꯅꯕ ꯃꯇꯝꯗ ꯑꯩꯈꯣꯏꯒꯤ ꯃꯤꯇꯩ ꯄꯥꯡꯒꯜꯁꯤꯡꯅ ꯂꯧꯈꯤꯕ ꯔꯣꯜꯁꯤꯡ ꯀꯣ, ꯑꯩꯈꯣꯏ ꯍꯤꯁꯇ꯭ꯔꯤꯗ ꯌꯦꯡꯉꯒ ꯇꯧꯕ ꯑꯃ ꯆꯪꯉꯤ꯫ ꯆꯤꯡꯃꯤ ꯌꯥꯎꯈꯤꯕꯁꯤꯡ ꯑꯩꯈꯣꯏꯅ ꯍꯥꯏꯗꯤ ꯆꯤꯡ ꯇꯝ ꯄꯨꯟꯅ ꯉꯥꯛꯂꯛꯄꯅꯦ ꯍꯥꯏꯕꯁꯤ ꯑꯩꯈꯣꯏ ꯈꯪꯍꯟꯕ ꯑꯃ ꯆꯪꯉꯦꯕꯁꯦ꯫ ꯑꯗꯣ ꯁꯤꯒꯨꯝꯕ ꯄꯣꯠꯇꯤ ꯑꯝꯇ ꯇꯧꯗꯦ꯫ ꯍꯧꯖꯤꯛ ꯉꯥꯡꯅꯔꯤꯁꯤꯡꯁꯦ ꯏꯗꯨꯀꯦꯁꯟ ꯀꯃꯥꯏꯅ ꯇꯧꯔꯤꯒꯦꯅꯦ? ꯏꯗꯨꯀꯦꯁꯟꯒꯤ ꯃꯇꯥꯡꯗ ꯀꯔꯤ ꯉꯥꯡꯅꯔꯤꯒꯦ ꯍꯧꯖꯤꯛꯄꯣ? ꯑꯩ ꯌꯥꯝ ꯀꯟꯅ ꯍꯥꯏꯅꯤꯡꯗ ꯇꯧꯕꯅꯦꯕ꯫ ꯑꯩꯈꯣꯏꯒꯤ ꯂꯩꯖꯔꯝꯕ ꯁ꯭ꯀꯨꯜꯕꯨ ꯃꯤꯉꯣꯟꯗ ꯄꯤꯊꯣꯛꯄ ꯉꯝꯃꯤꯅꯦ, ꯂꯩꯖꯔꯝꯕ ꯁ꯭ꯀꯨꯜꯕꯨ ꯀꯩꯊꯦꯜ ꯑꯣꯟꯊꯣꯛꯄ ꯉꯝꯃꯤꯅꯦ꯫ ꯑꯁꯤ ꯀꯅꯥꯏ ꯃꯇꯝꯗꯅꯣꯕ? ꯑꯗꯨ ꯌꯧꯅ ꯇꯧꯔꯒꯗꯤ ꯐꯠꯇꯦꯕꯀꯣ꯫ ꯑꯗꯣ ꯍꯥꯏꯅꯤꯡꯗꯦ, ꯑꯗꯨꯕꯨ ꯑꯩꯈꯣꯏꯁꯦ ꯁꯤ ꯑꯩꯈꯣꯏ ꯌꯥꯝ ꯋꯥꯡꯅ ꯄꯨꯈꯠꯄ ꯑꯃ ꯆꯪꯉꯤ꯫ ꯑꯗꯨꯒ ꯑꯩꯈꯣꯏ ꯔꯤꯖꯅꯦꯜ ꯄꯣꯂꯤꯇꯤꯀꯦꯜ ꯄꯥꯔꯇꯤ ꯃꯅꯤꯄꯨꯔꯗ ꯃꯇꯝ ꯍꯦꯜꯂꯦ ꯍꯥꯏꯁꯤꯗꯤꯀꯣ, ꯍꯧꯖꯤꯛ ꯃꯇꯝ ꯆꯞ ꯆꯥꯔꯕꯅꯤ꯫ ꯑꯩ ꯍꯥꯏꯖꯅꯤꯡꯕꯗꯤꯀꯣ, ꯃꯔꯝꯗꯤ ꯀꯔꯤꯒꯤꯅꯣꯗ, ꯂꯤꯗꯔ ꯍꯥꯏꯕꯁꯤꯗꯤ ꯑꯋꯥꯕ ꯃꯇꯝꯗ ꯊꯣꯛꯂꯛꯀꯗꯕꯅꯤ, ꯅꯨꯡꯉꯥꯏꯕ ꯃꯇꯝꯗ ꯂꯤꯗꯔ ꯁꯨꯡꯊꯣꯛ ꯊꯣꯛꯂꯛꯑꯣꯏ꯫ ꯑꯗꯨꯅ ꯍꯧꯖꯤꯛ ꯑꯩꯈꯣꯏꯅ ꯌꯦꯡꯖꯔꯤꯗꯤ ꯀꯩꯅꯣꯗ, ꯀꯅꯥ ꯊꯣꯛꯂꯛꯀꯦ ꯍꯥꯏꯕꯁꯤꯅꯦꯕ ꯑꯩꯈꯣꯏꯅ ꯌꯦꯡꯉꯤꯁꯦ꯫ ꯑꯗꯣ ꯑꯦꯅꯤ ꯇꯥꯏꯝ ꯍꯧꯖꯤꯛ ꯆꯣꯡꯊꯣꯔꯛꯄ ꯌꯥꯏ, ꯊꯣꯛꯂꯛꯄ ꯌꯥꯏ꯫ ꯑꯗꯨ ꯊꯣꯛꯂꯛꯄ ꯃꯇꯝꯗꯗꯤ ꯀꯅꯥꯝꯇꯅ ꯈꯥꯝꯕꯁꯨ ꯉꯝꯃꯣꯏ꯫ ꯑꯗꯨꯒ ꯍꯧꯖꯤꯛꯀꯤ ꯑꯣꯏꯅꯗꯤ ꯑꯩꯈꯣꯏꯒꯤ ꯃꯅꯤꯄꯨꯔ ꯄꯤꯄꯜꯁ ꯄꯥꯔꯇꯤ ꯍꯥꯏꯗꯅ ꯂꯩꯕꯤꯔꯝꯃꯤꯕꯁꯦ, ꯃꯁꯤ ꯆꯤꯡ ꯇꯝ ꯄꯨꯟꯅ ꯌꯥꯎꯔꯛꯄ ꯄꯥꯔꯇꯤ ꯑꯃꯅꯤ꯫ ꯑꯗꯣ ꯍꯧꯖꯤꯛ ꯌꯥꯝ ꯀꯟꯅ ꯃꯣꯏꯁꯨ ꯔꯤꯚꯥꯏꯚ ꯇꯧꯅꯕ ꯍꯣꯠꯅꯖꯔꯤ꯫ ꯃꯁꯤ ꯇꯧꯔꯛꯄ ꯃꯇꯝꯁꯤꯗ ꯑꯩꯈꯣꯏ ꯃꯄꯨꯡ ꯐꯥꯒꯅꯤ꯫ ꯂꯣꯏꯅ ꯂꯣꯏꯅꯅ CPIꯒꯨꯝꯕ, CPIMꯒꯨꯝꯕꯁꯤꯁꯨ ꯑꯩꯈꯣꯏ ꯄ꯭ꯔꯖꯥꯗ ꯀꯣ, ꯑꯩꯈꯣꯏ ꯃꯦꯝꯕꯔꯁꯤꯞ ꯗ꯭ꯔꯥꯏꯚ ꯇꯧꯕꯤꯌꯨ꯫ ꯁꯣꯏꯗꯅ ꯃꯁꯤꯗ ꯊꯥꯖꯕ, ꯃꯔꯝꯗꯤ ꯀꯩꯒꯤꯅꯣ, ꯎꯔꯤꯕꯣꯛ CPI ꯀꯥꯔꯝꯃꯤꯕꯅꯤ, ꯁꯪꯒꯣꯜꯕꯟ ꯀꯥꯔꯝꯃꯤꯕꯅꯤ꯫ ꯅꯠꯇ꯭ꯔꯥ? ꯁꯤꯒꯨꯝꯕ ꯃꯌꯥꯝꯁꯦ ꯂꯣꯏꯅꯃꯛ ꯃꯥꯡꯈ꯭ꯔꯦꯕ꯫ ꯍꯧꯖꯤꯛ ꯀꯦꯟꯗꯤꯗꯦꯠꯇꯨ ꯄꯨꯊꯣꯛꯄ ꯉꯝꯗ꯭ꯔꯦꯕ꯫ ꯀꯩꯅꯣꯅꯤꯗ, ꯇꯣꯝꯆꯥ, ꯀꯩꯅꯣ, CPIꯗꯤ ꯔꯤꯀꯣꯛꯅꯥꯏꯖ ꯇꯧꯔꯤꯕ, ꯄꯥꯔꯁꯦꯟꯇꯦꯖ ꯌꯧꯔꯤꯑꯕ꯫ ANPPꯁꯦ ꯑꯩꯈꯣꯏꯒꯤ MP ꯂꯦꯞꯄꯗ ꯃꯃꯥꯡꯗ 1,400 ꯈꯛ ꯐꯪꯉꯦꯕ꯫ ꯑꯗꯨꯅ ꯀꯃꯥꯏꯅ ꯔꯤꯀꯣꯛꯅꯥꯏꯖ ꯇꯧꯗꯣꯏꯅꯣ? ꯑꯩ ꯍꯥꯏꯔꯛꯀꯦꯕ, ꯇꯣꯝꯆꯥ꯫ ꯍꯧꯖꯤꯛ ꯃꯇꯝꯗꯗꯤ ꯅꯝꯕꯔ ꯍꯥꯏꯁꯤꯅꯦꯕ꯫ ANPP ꯃꯃꯥꯡꯗ ꯑꯩꯈꯣꯏ ꯏꯌꯥꯝꯕ ANPP president ꯑꯣꯏꯕꯗꯨꯅ ANPP ꯂꯦꯞꯄꯗ 1,400 ꯐꯪꯉꯒ, 2,000 ꯌꯧꯗ꯭ꯔꯒ ꯀꯃꯥꯏꯅ ꯇꯧꯗꯅ ꯔꯤꯖꯅꯦꯜ ꯄꯥꯔꯇꯤ ꯍꯤꯡꯗꯧꯔꯤꯅꯣꯕ? ꯑꯗꯨꯅꯤ ꯑꯩꯅ ꯍꯥꯏꯗꯤ, ꯑꯗꯨ ꯑꯩꯅ ꯍꯥꯏꯗꯤ ꯃꯅꯤꯄꯨꯔ ꯄꯨꯝꯅꯃꯛ ꯎꯕ ꯉꯝꯕ ꯃꯤ ꯑꯃ, ꯅꯦꯁꯅꯦꯜ ꯄꯣꯂꯤꯇꯤꯛ ꯏꯟꯐ꯭ꯂꯨꯌꯦꯟꯁ ꯇꯧꯕ ꯉꯝꯕ ꯄꯥꯔꯇꯤ ꯑꯃ ꯆꯪꯉꯦꯕ꯫ ꯑꯗꯨ ꯅꯠꯇ꯭ꯔꯗꯤ ꯚꯥꯔꯠꯇ ꯂꯩꯕ ꯔꯤꯖꯅꯦꯜ ꯄꯥꯔꯇꯤ ꯂꯣꯏꯅ ꯍꯤꯡꯉꯣꯏꯕ꯫ ꯃꯔꯝꯗꯤ ꯑꯗꯨꯒꯤ ꯃꯇꯤꯛ ꯆꯥꯕ ꯈꯨꯗꯝꯗꯤ AGP ꯁꯤꯡꯉꯤꯁꯤꯅꯤ꯫ AGP ꯍꯧꯖꯤꯛ MP ꯅꯠꯇꯦ, ꯑꯩ ꯉꯁꯥꯏꯒꯤ ꯌꯥꯝ ꯃꯄꯨꯡ ꯐꯥꯕ ꯂꯤꯗꯔ ꯑꯃ ꯗꯔꯀꯥꯔ ꯂꯩ꯫ ꯑꯗꯣ ꯃꯥꯒꯤ ꯄꯣꯠꯇꯣ ꯄꯥꯟ ꯀꯩꯅꯣꯒꯤ ꯀꯩꯅꯣ ꯅꯠꯇꯕ, ꯑꯩꯈꯣꯏꯒꯤ ꯚꯥꯔꯠ ꯄꯨꯝꯕ ꯎꯕ ꯉꯝꯕ ꯑꯃ ꯗꯔꯀꯥꯔ ꯂꯩꯕ꯫ ꯑꯗꯨ ꯅꯠꯇ꯭ꯔꯗꯤ ꯔꯤꯖꯅꯦꯜ ꯄꯥꯔꯇꯤ ꯍꯤꯡꯗꯦ ꯍꯥꯏꯕꯅꯤꯗ ꯑꯩ ꯍꯥꯏꯕꯗꯤ꯫ ꯔꯤꯖꯅꯦꯜ ꯄꯥꯔꯇꯤ ꯑꯩꯈꯣꯏ ꯃꯩꯇꯩ ꯈꯛꯇꯒꯤ, ꯑꯩꯈꯣꯏ ꯀꯨꯀꯤ ꯈꯛꯇꯒꯤ, ꯑꯩꯈꯣꯏ ꯅꯥꯒꯥ ꯈꯛꯇꯒꯤ ꯍꯥꯏꯕ ꯌꯥꯔꯣꯏꯕ꯫ ꯆꯞ ꯆꯥꯕ ꯃꯇꯝꯅꯦꯕ꯫ ꯔꯤꯖꯅꯦꯜ ꯄꯥꯔꯇꯤ ꯑꯃ ꯔꯤꯚꯥꯏꯚ ꯇꯧꯍꯧꯒꯦ, ꯔꯤꯖꯅꯦꯜ ꯄꯥꯔꯇꯤ ꯑꯃ ꯍꯤꯡꯍꯟꯒꯦ ꯍꯥꯏ ꯇꯥꯔꯗꯤ ꯍꯧꯖꯤꯛ ꯂꯩꯔꯤꯕ ꯁꯤꯒꯤ ꯐꯤꯕꯝꯁꯤꯗ ꯑꯄꯨꯟꯕ ꯃꯅꯤꯄꯨꯔ ꯎꯕ ꯉꯝꯗ꯭ꯔꯗꯤ ꯔꯤꯖꯅꯦꯜ ꯄꯥꯔꯇꯤꯗꯤ ꯑꯣꯏꯔꯣꯏꯕ꯫ ꯑꯗꯨ ꯔꯥꯏꯠ ꯍꯥꯟꯅ ꯑꯣꯏꯔꯝꯃꯤ ANPPꯗꯣ꯫ ꯃꯄꯨꯡ ꯐꯥꯕ ꯂꯤꯗꯔꯗꯨꯅꯦꯕ ꯑꯩꯈꯣꯏꯅ ꯗꯔꯀꯥꯔ ꯑꯣꯏꯔꯤꯁꯦ꯫ ꯑꯣꯀꯦ, ꯑꯦꯅꯤꯋꯦ, ꯌꯥꯝ ꯅꯨꯡꯉꯥꯏꯖꯩ, thank you very much꯫ ꯑꯩꯈꯣꯏꯒꯤ ꯉꯁꯤ ꯄꯨꯈꯠꯆꯔꯤꯕ ꯇꯣꯄꯤꯛ ꯑꯁꯤꯗ ꯇꯣꯉꯥꯟ ꯇꯣꯉꯥꯟꯕ ꯄꯦꯅꯦꯂꯤꯁ ꯑꯍꯨꯝꯅ ꯃꯁꯥ ꯃꯁꯥꯒꯤ ꯑꯣꯏꯕ ꯋꯥꯔꯣꯜ ꯀꯌꯥ ꯑꯃ ꯊꯝꯕꯤꯗꯨꯅ ꯃꯄꯨꯡ ꯐꯥꯍꯟꯕꯤꯕꯒꯤꯗꯃꯛꯇ ꯅꯣꯔꯠ ꯏꯁ ꯋꯤꯟꯗꯣꯒꯤ ꯃꯥꯏꯀꯩꯗꯒꯤ ꯄꯦꯅꯦꯂꯤꯁ ꯑꯍꯨꯝꯕꯨ ꯊꯥꯒꯠꯄ ꯐꯣꯡꯗꯣꯛꯆꯔꯤ꯫ ꯂꯣꯏꯅ ꯂꯣꯏꯅꯅ ꯃꯤꯠꯌꯦꯡ ꯇꯥꯕꯤꯔꯤꯕ ꯈ꯭ꯋꯥꯏ ꯄꯨꯝꯅꯃꯛꯀꯤ ꯃꯐꯝꯗꯒꯤꯁꯨ ꯉꯁꯤꯒꯤ ꯑꯣꯏꯅꯗꯤ ꯀꯥꯏꯅꯅꯕ ꯌꯥꯊꯪ ꯅꯤꯖꯔꯤ꯫ Till then, take care, stay safe.